ꯄꯥꯈꯠꯅ, "ꯚꯤꯗꯤꯑꯣꯗꯨꯗꯤ ꯑꯩꯅ ꯀꯣꯟꯅ ꯑꯀꯥꯏꯕ ꯑꯣꯏꯔꯛꯄ ꯌꯥꯏꯅ ꯀꯛꯈ꯭ꯔꯦ꯫" "ꯁꯦꯡꯉꯕ꯭ꯔꯥꯅꯦ? ꯀꯗꯥꯏ, ꯅꯪꯒꯤ ꯐꯣꯟꯗꯣ ꯄꯨꯊꯣꯔꯛꯑꯣ꯫" "ꯀꯔꯤꯝ ꯌꯥꯎꯗꯦ꯫" "ꯌꯥꯎꯗ꯭ꯔꯁꯨ ꯄꯨꯊꯣꯔꯛꯑꯣ ꯍꯥꯏꯁꯤꯅꯤ꯫" "ꯄꯨꯊꯣꯔꯛꯀꯦ, ꯄꯨꯊꯣꯔꯛꯀꯦ꯫" ꯍꯥꯏꯗꯨꯅ ꯉꯝꯕ ꯃꯈꯨꯠ ꯑꯅꯤ ꯂꯦꯡꯅꯤꯡꯗ ꯂꯦꯡꯅꯤꯡꯗ ꯃꯥꯒꯤ ꯄꯣꯀꯦꯠꯇꯒꯤ ꯐꯣꯟꯗꯨ ꯂꯣꯏꯅꯃꯛ ꯄꯨꯊꯣꯔꯛꯏ꯫ "ꯑꯍꯩ, ꯐꯣꯟꯒꯁꯦ ꯃꯔꯤꯒ ꯄꯥꯏꯗꯅ ꯀꯔꯤꯒꯤ ꯑꯁꯨꯛ ꯌꯥꯝꯕ ꯐꯣꯟꯁꯦ ꯄꯥꯏꯔꯤꯅꯣ? ꯑꯐꯕ ꯊꯕꯛꯀꯤꯗꯤ ꯑꯣꯏꯔꯝꯃꯣꯏꯅꯦ꯫ ꯁꯦ ꯂꯣꯛ ꯍꯥꯡꯉꯛꯑꯣ꯫" ꯉꯝꯕꯁꯨ ꯀꯤꯅ ꯀꯤꯅ ꯐꯣꯟ ꯑꯗꯨꯒꯤ ꯂꯣꯛ ꯍꯥꯡꯂꯒ ꯄꯤꯔꯝꯃꯤ꯫ ꯂꯣꯌꯥꯗꯨ ꯀꯣꯜ ꯍꯤꯁꯇ꯭ꯔꯤꯗꯒꯤ, ꯀꯣꯜ ꯔꯦꯀꯣꯔꯗꯇꯒꯤ ꯌꯦꯡꯉꯝꯃꯤ꯫ ꯐꯣꯟꯗ ꯅꯨꯄꯤ ꯀꯌꯥꯒꯤ ꯄꯨꯟꯁꯤ ꯃꯥꯡꯍꯟꯕꯤꯔꯒ ꯂꯃꯈꯥꯡꯗ ꯍꯨꯟꯗꯣꯛꯄꯤꯕꯒꯤ ꯃꯣꯏꯒꯤ ꯄꯥꯔꯇꯤꯒꯤ ꯋꯥꯔꯤ ꯁꯥꯟꯅꯕ ꯀꯌꯥꯁꯨ ꯇꯥꯔꯝꯃꯤ꯫ ꯐꯣꯟꯗꯨꯗ ꯃꯃꯥꯡꯗ ꯂꯩꯈꯤꯗꯕꯤ ꯔꯣꯁꯤ, ꯂꯩꯁꯤ, ꯊꯣꯏ, ꯅꯨꯄꯤ ꯀꯌꯥꯕꯨ ꯄꯨꯟꯁꯤ ꯇꯦꯝꯁꯤꯟꯅꯈꯤꯕꯒꯤ ꯋꯥꯔꯤ ꯀꯌꯥ ꯑꯃꯁꯨ ꯈꯪꯕ ꯉꯝꯈꯤ꯫ ꯑꯗꯨꯗꯁꯨ ꯅꯠꯇꯅ ꯃꯈꯣꯏꯒꯤ ꯑꯔꯣꯟꯕ ꯀꯔꯕꯥꯔ ꯇꯧꯔꯤꯕ ꯑꯔꯣꯟ ꯑꯊꯨꯞ ꯄꯨꯝꯅꯃꯛ ꯈꯪꯕ ꯉꯝꯈꯤ꯫ ꯑꯗꯨꯕꯨ ꯐꯣꯟꯗꯗꯤ ꯆꯅꯨꯒꯤ ꯑꯣꯏꯕ ꯂꯪꯂꯥ ꯂꯪꯖꯤꯟ ꯈꯪꯕ ꯉꯝꯈꯤꯗꯦ꯫ ꯑꯗꯨꯒ ꯑꯃꯨꯛ ꯐꯣꯟ ꯑꯗꯨ ꯅꯥꯀꯜꯂꯣꯝꯗ ꯊꯝꯂꯒ ꯑꯇꯣꯞꯄ ꯐꯣꯟ ꯑꯃꯃꯨꯛ ꯄꯥꯏꯈꯠꯂꯤ꯫ ꯑꯗꯨꯗꯗꯤ ꯂꯩꯁꯅꯥ ꯃꯣꯏ ꯑꯅꯤꯒꯤ ꯑꯣꯏꯕ ꯋꯥꯔꯤ ꯅꯠꯇꯅ ꯑꯇꯣꯞꯄ ꯑꯃꯠꯇ ꯌꯥꯎꯕ ꯊꯦꯡꯅꯔꯝꯗꯦ꯫ ꯑꯇꯣꯞꯄ ꯐꯣꯟ ꯑꯃꯗ ꯑꯃꯨꯛ, ꯃꯗꯨꯗꯅ ꯃꯣꯏꯒꯤ ꯏꯃꯨꯡꯒꯤ ꯑꯣꯏꯕ ꯋꯥꯔꯤ ꯋꯥꯇꯥꯏ ꯁꯥꯟꯅꯕꯒꯤ ꯔꯦꯀꯣꯔꯗꯅꯤ꯫ ꯑꯗꯨꯗꯁꯨ ꯃꯥꯅ ꯄꯥꯝꯂꯤꯕ, ꯈꯪꯅꯤꯡꯕ ꯑꯗꯨ ꯐꯪꯕ ꯉꯝꯈꯤꯗꯦ꯫ ꯑꯔꯣꯏꯕ ꯑꯣꯏꯅ ꯐꯣꯟ ꯑꯃꯗꯨ ꯂꯧꯈꯠꯂꯤ꯫ ꯑꯍꯥꯟꯕꯗ ꯄ꯭ꯔꯥꯏꯚꯦꯁꯤꯗ ꯆꯪꯗꯨꯅ ꯀꯩ ꯀꯩꯅꯣ ꯈꯔ ꯌꯦꯡꯂꯝꯃꯤ꯫ ꯃꯗꯨꯗ ꯚꯤꯗꯤꯑꯣ ꯑꯅꯤ ꯌꯥꯎꯔꯝꯃꯤ꯫ ꯑꯃꯅ ꯃꯣꯏꯒꯤ ꯑꯣꯏꯅ ꯑꯔꯣꯟ ꯑꯊꯨꯞꯀꯤ ꯑꯣꯏꯕ ꯗ꯭ꯔꯒ ꯀꯌꯥ ꯇꯦꯁ ꯇꯧꯕꯒꯤ ꯚꯤꯗꯤꯑꯣ ꯑꯣꯏꯔꯝꯃꯤ꯫ ꯑꯃꯅ ꯆꯅꯨꯕꯨ ꯑꯣꯠ ꯅꯩꯗꯨꯅ ꯃꯈꯣꯏꯅ ꯁꯔꯥꯛ ꯇꯝꯕꯤꯈꯤꯕꯒꯤ ꯚꯤꯗꯤꯑꯣꯅꯤ꯫ ꯂꯣꯌꯥ ꯚꯤꯗꯤꯑꯣꯗꯨ ꯍꯦꯛ ꯌꯦꯡꯕꯒ ꯐꯣꯟꯗꯨ ꯂꯣꯛ ꯇꯧꯁꯤꯜꯂꯤ꯫ "ꯗ꯭ꯔꯒ ꯀꯌꯥꯒꯤ ꯃꯄꯨꯁꯨ ꯉꯝꯕ ꯅꯪ, ꯑꯗꯨꯒꯤꯁꯨ ꯃꯊꯛꯇ ꯃꯔꯥꯜ ꯂꯩꯖꯗ꯭ꯔꯕꯤ, ꯏꯆꯝ ꯆꯝꯖꯗꯕꯤ ꯅꯨꯄꯤ ꯀꯌꯥꯕꯨ ꯂꯧꯅꯝ ꯂꯥꯡ ꯊꯥꯛꯇꯨꯅ ꯅꯪꯅ ꯃꯈꯣꯏꯒꯤ ꯄꯨꯟꯁꯤꯕꯨ ꯑꯔꯦꯝꯕꯗ ꯄꯨꯟꯁꯤ ꯃꯥꯡꯍꯜꯂꯤ꯫ ꯅꯨꯄꯤ ꯑꯣꯏꯕꯒꯤ ꯏꯖꯠꯄꯨ ꯀꯩꯁꯨ ꯂꯩꯇꯅ ꯈꯟꯗꯨꯅ ꯃꯈꯣꯏꯒꯤ ꯏꯖꯠ ꯈꯣꯡꯒꯣꯏꯅꯔꯤ꯫ ꯃꯁꯤꯇ ꯅꯠꯇꯅ ꯑꯩꯒꯤ ꯊꯋꯥꯏ ꯑꯣꯏꯔꯤꯕꯤ ꯆꯅꯨꯕꯨꯁꯨ ꯅꯣꯏ ꯃꯌꯥꯝꯅ" ꯍꯥꯏꯗꯨꯅ ꯂꯣꯌꯥ ꯐꯥꯊꯕ ꯉꯝꯗ꯭ꯔꯕ ꯊꯃꯣꯏ ꯑꯗꯨ ꯃꯇꯣꯝꯇ ꯊꯦꯝꯖꯤꯟꯖꯩ꯫ ꯃꯃꯤꯠ ꯑꯗꯨ ꯃꯊꯛꯇ ꯌꯦꯡꯈꯠꯂꯒ ꯃꯤꯠꯂꯨꯗꯒꯤ ꯍꯧꯔꯛꯂꯤꯕ ꯄꯤꯔꯥꯡ ꯑꯗꯨ ꯇꯥꯔꯛꯀꯅꯨ ꯃꯇꯥꯒꯨꯝ ꯁꯣꯔ ꯊꯤꯡꯒꯠꯂꯒ ꯇꯞꯅ ꯁꯣꯔ ꯑꯁꯥꯡꯕ ꯑꯃ ꯍꯣꯟꯊꯖꯩ꯫ ꯑꯗꯨꯒ ꯐꯣꯟ ꯑꯗꯨ ꯄꯣꯂꯤꯊꯤꯟ ꯑꯃꯗ ꯍꯥꯞꯆꯤꯜꯂꯤ꯫ ꯃꯗꯨ ꯎꯕꯗ ꯉꯝꯕ ꯃꯃꯤꯠ ꯑꯗꯨ ꯂꯪꯊꯣꯔꯛꯇꯨꯅ ꯄꯣꯂꯤꯊꯤꯟꯗꯨ ꯃꯨꯟꯒꯦ ꯇꯧꯏ꯫ ꯃꯗꯨꯗ ꯂꯣꯌꯥꯅ ꯉꯝꯕꯒꯤ ꯃꯈꯨꯠꯇꯣ ꯀꯟꯊꯣꯛꯏ꯫ ꯑꯗꯨꯒ, "ꯃꯇꯝ ꯈꯔ ꯅꯪꯒꯤ ꯐꯣꯟꯁꯦ ꯑꯩꯅ ꯄꯥꯏꯕ ꯇꯥꯔꯦ꯫ ꯀꯩꯅꯣꯗ, ꯃꯤꯒꯤ ꯐꯣꯟ ꯑꯃ ꯑꯅꯤꯁꯨ ꯅꯠꯇꯕ, ꯐꯣꯟ ꯃꯔꯤꯃꯛꯄꯨ ꯄꯥꯏꯅꯦ ꯍꯥꯏꯁꯤꯕꯨ ꯇꯥꯕ ꯌꯥꯕ ꯋꯥꯔꯤꯔꯕ? ꯅꯪꯅ ꯑꯩꯒꯤ ꯐꯣꯟ ꯑꯇꯥꯡꯕꯗꯣ ꯌꯥꯝ ꯄꯥꯝꯃꯒꯅ ꯑꯩ ꯑꯅꯤ ꯑꯍꯨꯝ ꯂꯩꯔ ꯄꯤꯔꯛꯀꯦ, ꯅꯌꯨꯝ ꯊꯤꯜꯂꯛꯀꯦ꯫" ꯂꯣꯌꯥ ꯐꯝꯂꯝꯕꯗꯒꯤ ꯐꯨꯛ ꯍꯧꯒꯠꯂꯒ ꯉꯝꯕꯗ ꯁꯥꯐꯨ ꯀꯟꯅ ꯈꯨꯕꯥꯛꯅ ꯊꯥꯖꯤꯜꯂꯤ꯫ ꯑꯗꯨꯒ ꯉꯝꯕꯒꯤ ꯅꯦꯛ ꯀꯂꯔꯗ ꯄꯥꯏꯗꯨꯅ, "ꯅꯪꯅ ꯑꯩꯉꯣꯟꯗ ꯅꯪ ꯀꯧꯔꯤꯁꯤ ꯀꯩꯅꯣ? ꯑꯩꯁꯤ ꯀꯅꯥꯅꯣ?" ꯉꯝꯕ ꯂꯣꯌꯥꯗ ꯀꯤꯊꯤ ꯀꯤꯔꯨꯝ ꯇꯧꯅ ꯃꯃꯤꯠ ꯑꯗꯨꯅ ꯌꯦꯡꯂꯒ ꯃꯆꯤꯟꯗꯨꯅ ꯍꯥꯏꯅꯤꯡꯗ ꯍꯥꯏꯅꯤꯡꯗ, "ꯁꯔ, ꯃꯤ ꯑꯃꯗ ꯀꯔꯤ ꯔꯦꯁꯄꯦꯛ ꯎꯠꯀꯅꯤ ꯈꯪꯗꯅ ꯅꯣꯏꯅ ꯀꯔꯝꯅ ꯔꯥꯖꯅꯤꯇꯤ ꯊꯋꯥꯏ ꯌꯥꯎꯔꯤꯅꯣ? ꯅꯣꯏꯒꯨꯝꯕꯁꯤꯡꯁꯦ ꯂꯩꯕꯗꯒꯤꯅꯤ ꯅꯣꯡꯃ ꯅꯣꯡꯃ ꯑꯩꯈꯣꯏꯒꯤ ꯏꯔꯝꯗꯝꯁꯤꯅ ꯂꯩꯈꯥ ꯇꯥꯔꯛꯂꯤꯕ, ꯃꯤꯈꯥ ꯄꯣꯜꯂꯛꯏꯕꯁꯦ꯫ ꯅꯣꯏꯒꯨꯝꯕ ꯃꯍꯤꯛꯁꯦ ꯂꯩꯔꯤꯈꯩ ꯂꯩꯕꯥꯛꯁꯤꯗ ꯃꯤꯍꯥꯠ ꯃꯤꯄꯨꯟ, ꯃꯤꯀꯞ ꯃꯤꯔꯥꯈꯣꯜꯒꯤ ꯇꯦꯡꯊꯥꯈꯣꯜꯁꯦ ꯇꯠꯇꯅ ꯇꯥꯈꯤꯅꯤ, ꯊꯣꯔꯛꯈꯤꯅꯤ꯫ ꯃꯁꯤ ꯃꯌꯥꯝꯁꯦ ꯊꯣꯛꯍꯜꯂꯣꯏꯒꯦ ꯍꯥꯏꯔꯗꯤ ꯃꯍꯤꯛ ꯑꯗꯨꯕꯨ ꯁꯧꯒꯠꯂꯤꯕ, ꯃꯍꯤꯛ ꯑꯗꯨꯕꯨ ꯁꯦꯝꯒꯠꯂꯤꯕ ꯃꯗꯨꯒꯤ ꯃꯄꯤꯗꯨꯗꯒꯤ ꯍꯧꯅ ꯇꯨꯝꯅ ꯃꯨꯊꯠꯄ ꯇꯉꯥꯏ ꯐꯗꯦ꯫" ꯇꯥꯟꯖꯥꯗꯨꯗ ꯊꯧꯕꯅ ꯃꯔꯛ ꯊꯠꯂꯛꯇꯨꯅ, "ꯁꯥꯔꯁꯦ ꯌꯥꯝ ꯁꯥꯎꯕꯤꯔ ꯃꯥꯜꯂꯦ꯫ ꯀꯩꯁꯨ ꯂꯩꯇꯕ ꯋꯥꯔꯤꯁꯤꯗ ꯑꯩꯈꯣꯏ ꯁꯥꯔ ꯑꯩꯈꯣꯏ ꯃꯁꯦꯟ ꯌꯥꯅꯔꯒ ꯂꯣꯏꯔꯕ ꯋꯥꯁꯤꯗ ꯑꯩꯈꯣꯏ ꯃꯁꯦꯟꯒꯤ ꯃꯔꯛꯇ ꯃꯤꯁꯑꯟꯗꯔꯁꯇꯦꯟꯗꯤꯡ ꯂꯩꯅꯕꯒꯤ ꯊꯧꯗꯣꯛꯁꯦ ꯊꯣꯛꯈꯤꯕꯅꯤ꯫ ꯑꯗꯨꯅ ꯁꯥꯔ ꯀꯩ ꯀꯩꯅꯣ ꯇꯥꯟꯅꯔꯒ ꯑꯩꯈꯣꯏ ꯃꯁꯦꯟ ꯌꯦꯡꯊꯤꯅꯕꯒꯤ ꯃꯍꯨꯠꯇ ꯇꯨꯡ ꯀꯣꯏꯅ ꯃꯔꯨꯞ ꯑꯣꯏꯃꯤꯟꯅꯕꯗꯤ ꯀꯔꯤ ꯀꯥꯏꯒꯦ? ꯑꯣ, ꯅꯣꯏꯒꯤ ꯍꯨꯔꯥꯟ ꯅꯂꯥꯗ ꯁꯦꯜ ꯇꯥꯟꯕꯗꯨ ꯀꯩꯁꯨ ꯂꯩꯇꯕ ꯋꯥꯅꯦꯕ꯫ ꯆꯝꯖꯔꯕꯤ ꯃꯩꯇꯩ ꯅꯨꯄꯤ ꯀꯌꯥꯒꯤ ꯏꯖꯠ ꯈꯣꯡꯒꯥꯎꯅꯔꯤꯕ ꯅꯈꯣꯏꯒ ꯑꯩꯒ ꯃꯔꯨꯞ ꯑꯣꯏꯕ? ꯅꯣꯏꯒꯤ ꯃꯔꯨꯞ ꯇꯨꯡ ꯀꯣꯏꯅ ꯑꯣꯏꯒꯗꯕꯗꯤ ꯅꯣꯏꯒꯤ ꯁꯦꯜꯗꯨꯅꯤ꯫ ꯁꯦꯜꯗꯨꯅ ꯅꯣꯏꯒꯤ ꯄꯨꯟꯁꯤꯒꯤ ꯃꯔꯨꯞꯅꯤ, ꯑꯩꯅ ꯅꯈꯣꯏꯒꯤ ꯌꯦꯛꯅꯕ꯫ ꯃꯤꯁꯇꯔ ꯊꯧꯕ, ꯅꯪꯒꯤꯁꯨ ꯅꯪꯒꯤ ꯑꯔꯣꯏꯕ ꯑꯔꯣꯟ ꯑꯊꯨꯞ ꯀꯌꯥ ꯈꯪꯉꯤ꯫ ꯑꯦ, ꯑꯩꯒꯤ ꯀꯔꯝꯕ ꯑꯔꯣꯟ ꯑꯊꯨꯞ?" ꯂꯣꯌꯥ ꯃꯆꯤꯟ ꯍꯥꯏꯐꯦꯠ ꯐꯩꯒꯠꯂꯒ, "ꯃꯤꯅ ꯈꯪꯍꯟꯅꯤꯡꯗꯕ, ꯎꯍꯟꯅꯤꯡꯗꯕ, ꯌꯦꯡꯍꯟꯅꯤꯡꯗꯕꯅ ꯍꯦꯟꯕꯅꯦ ꯈꯪꯕ, ꯎꯕ ꯉꯝꯕꯁꯦ꯫ ꯅꯪꯒꯤ ꯍꯣꯇꯦꯜ ꯑꯃ ꯂꯤꯡꯈꯠꯂꯤꯕ ꯑꯗꯨꯗ ꯅꯪꯅ ꯁꯦꯜ ꯇꯥꯟꯕꯒꯤ ꯃꯤꯡꯗ ꯅꯧꯔꯤꯕꯤ ꯃꯧ ꯅꯍꯥ ꯀꯌꯥ ꯁꯦꯜꯒꯤ ꯂꯥꯡ ꯊꯥꯛꯇꯨꯅ ꯑꯄꯪꯕ ꯅꯨꯄꯤꯁꯤꯡꯕꯨ ꯅꯪꯅ ꯁꯦꯜ ꯃꯤꯇ꯭ꯔꯪꯗ ꯅꯪꯅ ꯃꯈꯣꯏꯕꯨ ꯁꯦꯝꯅꯤꯡꯕ ꯃꯑꯣꯡꯗ ꯁꯦꯝꯃꯤ꯫ ꯑꯗꯨꯗꯁꯨ ꯅꯠꯇꯅ ꯅꯟ ꯂꯣꯀꯦꯜꯁꯤꯡꯕꯨ ꯅꯪꯅ ꯁꯦꯜꯒꯤ ꯃꯌꯥꯏꯅ ꯅꯪꯅ ꯃꯈꯣꯏꯗ ꯑꯩꯈꯣꯏꯒꯤ ꯏꯔꯝꯗꯝꯒꯤ ꯏꯆꯦ ꯏꯆꯜꯁꯤꯡꯕꯨ ꯀꯩꯊꯦꯜꯗ ꯌꯣꯜꯂꯤꯕ ꯂꯥꯏ ꯐꯗꯤꯕꯤꯒꯨꯝ ꯃꯃꯜ ꯂꯧꯗꯨꯅ ꯅꯪꯅ ꯊꯦꯟ ꯊꯦꯟꯗꯅ ꯌꯣꯜꯂꯤ꯫ ꯃꯁꯤꯗꯁꯨ ꯅꯠꯇꯅ ꯅꯪꯁꯨ ꯗ꯭ꯔꯒ ꯑꯦꯗꯤꯛꯁꯟ ꯑꯃꯅꯤ꯫ ꯅꯣꯏꯅ ꯐꯝꯅꯥꯏꯕ ꯃꯤꯅꯤꯁꯇꯔꯁꯤꯡꯒꯤ ꯁꯦꯜ ꯂꯧꯗꯨꯅ ꯃꯣꯏꯒꯤ ꯐꯠꯇ꯭ꯔꯕ ꯊꯕꯛ ꯊꯧꯔꯝ ꯀꯌꯥꯗ ꯆꯥꯎꯅ ꯃꯇꯦꯡ ꯄꯥꯡꯕꯅꯤ ꯍꯥꯏꯕꯁꯨ ꯑꯩ ꯈꯪꯏ꯫" ꯊꯧꯕ ꯉꯥꯏꯍꯥꯛ ꯇꯨꯃꯤꯟ ꯂꯩ꯫ ꯂꯣꯌꯥꯅ ꯉꯝꯕꯗ, ꯉꯝꯕ, ꯑꯩꯅ ꯍꯥꯟꯅꯁꯨ ꯅꯉꯣꯟꯗ ꯍꯥꯏꯈꯤꯕꯗꯨꯅꯤ, ꯃꯇꯨꯡ ꯇꯥꯕꯗ ꯑꯩꯒꯤ ꯈꯨꯠ ꯆꯜꯂꯕꯗꯤ ꯅꯪꯒꯤ ꯎꯄꯥꯏ ꯂꯩꯔꯣꯏꯅ꯫ ꯅꯪꯅ ꯂꯩꯁꯅꯥꯒꯤ ꯄꯨꯟꯁꯤꯕꯨꯁꯨ ꯅꯪꯅ ꯃꯥꯡꯍꯟꯅꯕ ꯍꯣꯠꯅꯔꯤꯕꯗꯣ ꯑꯩ ꯂꯣꯏꯅ ꯈꯪꯏ꯫ ꯑꯩꯅ ꯅꯪꯒꯤ ꯃꯔꯝꯗ ꯑꯈꯪꯕ ꯄꯨꯝꯕ ꯇꯥꯃꯣ ꯄꯥꯔꯤꯗ ꯑꯃꯠꯇ ꯆꯤꯠꯊꯗꯅ ꯇꯝꯒꯅꯤ꯫ ꯑꯗꯨꯒ ꯅꯣꯏ ꯑꯅꯤꯃꯛ ꯀꯣꯔꯠꯇ ꯄꯨꯊꯣꯛꯇ꯭ꯔꯤ ꯐꯥꯎꯕ ꯅꯣꯏꯒꯤ ꯐꯣꯟꯁꯦ ꯑꯩꯅ ꯄꯥꯏꯕ ꯇꯥꯔꯦ꯫ ꯂꯣꯌꯥ ꯊꯧꯕꯗ ꯑꯃꯨꯛ ꯅꯪꯒꯤ ꯐꯣꯟꯗꯣ ꯄꯨꯊꯣꯔꯛꯑꯣ꯫ ꯑꯦ, ꯁꯥꯔ, ꯑꯩꯒꯤꯗꯤ ꯀꯩꯁꯨ ꯊꯣꯏꯗꯣꯛꯄ ꯌꯥꯎꯗꯦ꯫ ꯍꯣꯏꯅꯦ, ꯌꯥꯎꯔꯝꯃꯣꯏꯕꯨꯗꯤ ꯈꯪꯉꯤꯅꯦ꯫ ꯑꯗꯨꯅꯕꯨ ꯄꯨꯊꯣꯔꯛꯑꯣ ꯍꯥꯏꯔꯤꯁꯤꯅꯦ꯫ ꯊꯧꯕ ꯃꯥꯒꯤ ꯐꯣꯟꯗꯨ ꯄꯤꯅꯤꯡꯗ ꯄꯤꯅꯤꯡꯗ ꯂꯣꯌꯥꯗ ꯄꯤ꯫ ꯂꯣꯌꯥ ꯊꯧꯕꯒꯤ ꯐꯣꯟꯗꯨꯗ ꯆꯪꯂꯒ ꯌꯦꯡꯕ ꯃꯇꯝꯗ ꯅꯥꯇꯩ ꯆꯥꯗꯕ ꯅꯨꯄꯤꯒꯤ ꯐꯤ ꯊꯨꯡꯗꯕ ꯐꯣꯇꯣ ꯚꯤꯗꯤꯑꯣ ꯀꯌꯥ ꯑꯃ ꯌꯥꯎꯕ ꯊꯦꯡꯅꯔꯝꯃꯤ꯫ ꯂꯣꯌꯥ ꯁꯥꯎꯅ ꯊꯧꯕꯒꯤ ꯃꯃꯥꯏꯗ ꯁꯥꯐꯨ ꯀꯟꯅ ꯈꯨꯄꯥꯛꯅ ꯊꯥꯖꯤꯜꯂꯤ꯫ ꯁꯤꯒꯨꯝꯕ ꯐꯠꯇꯕ, ꯇꯨꯀꯠꯆꯅꯤꯡꯉꯥꯏ ꯑꯣꯏꯕ ꯐꯣꯇꯣ ꯚꯤꯗꯤꯑꯣꯁꯤꯡꯁꯦ ꯅꯪꯅ ꯊꯥꯗꯣꯛꯂꯒ ꯑꯃꯨꯛ ꯁꯦꯜꯒ ꯑꯣꯟꯅꯗꯣꯏ ꯑꯣꯏꯔꯝꯅꯤꯅꯦ꯫ ꯍꯥꯏꯔꯒ ꯊꯧꯕꯒꯤ ꯐꯣꯟꯗꯨꯁꯨ ꯄꯨꯟꯅ ꯍꯥꯞꯆꯤꯟꯈꯤ꯫ ꯅꯣꯏ ꯃꯣꯏ ꯑꯅꯤꯁꯦ ꯑꯩꯅ ꯂꯥꯛꯇ꯭ꯔꯤꯐꯥꯎ ꯃꯣꯏꯅ ꯍꯥꯏꯔꯁꯨ ꯌꯥꯔꯣꯏꯀꯣ꯫ ꯑꯩ ꯅꯨꯃꯤꯠ ꯈꯔꯅꯤꯗꯤ ꯑꯣꯐꯤꯁꯇ ꯂꯥꯛꯇꯕ ꯌꯥꯏ꯫ ꯍꯣꯏ ꯁꯥꯔ꯫ ꯂꯣꯌꯥ ꯊꯧꯕ ꯉꯝꯕ ꯃꯣꯏ ꯑꯅꯤꯗ ꯌꯦꯡꯉꯝꯃꯒ ꯊꯣꯛꯈꯤꯔꯝꯃꯤ꯫ ꯂꯣꯌꯥ ꯃꯌꯨꯝ ꯇꯝꯅ ꯑꯃꯨꯛ ꯂꯥꯛꯑꯝꯃꯤ꯫ ꯂꯣꯌꯥ ꯃꯁꯥꯗꯨ ꯁꯥꯒꯠꯂꯤ ꯍꯥꯏꯅ ꯕꯥꯠꯔꯨꯝꯗ ꯏꯔꯨꯖꯔꯝꯃꯤ꯫ ꯇꯥꯟꯖꯥꯗꯨꯗ ꯅꯨꯄꯤ ꯑꯃꯒꯤ ꯈꯣꯟꯖꯦꯜꯗ, "ꯁꯥꯔ, ꯁꯥꯔ!" ꯂꯣꯌꯥ ꯕꯥꯠꯔꯨꯝꯗ ꯂꯩꯕꯅ ꯀꯧꯕꯗꯨ ꯇꯥꯔꯝꯗꯦ꯫ ꯂꯨꯁꯤꯗꯨ ꯃꯄꯥꯟꯗ ꯂꯣꯌꯥꯒꯤ ꯒꯥꯔꯤ ꯂꯩꯕ ꯎꯕꯗꯨꯗ ꯃꯅꯨꯡꯗ ꯂꯩꯔꯝꯒꯅꯤ ꯈꯟꯅ "ꯁꯥꯔ, ꯁꯥꯔ" ꯀꯧꯗꯨꯅ ꯆꯪꯂꯛꯏ꯫ ꯂꯣꯌꯥ ꯃꯥꯒꯤ ꯀꯥꯗ ꯂꯩꯕꯗꯨ ꯎꯗꯕꯗꯨꯗ ꯂꯨꯁꯤ ꯀꯥꯗꯨꯗ ꯀꯣꯏꯊꯤ ꯊꯤꯔꯝꯃꯤ꯫ ꯂꯣꯌꯥꯁꯨ ꯅꯨꯄꯤ ꯑꯃꯒꯤ ꯈꯣꯟꯖꯦꯜ ꯇꯥꯏ ꯍꯥꯏꯅ ꯏꯔꯨꯖꯕ ꯂꯣꯏꯗꯨꯅ ꯊꯣꯔꯛꯂꯝꯃꯤ꯫ ꯂꯨꯁꯤꯅ ꯇꯨꯡ ꯑꯣꯟꯊꯣꯔꯛꯄꯗ ꯂꯣꯌꯥ ꯃꯁꯝ ꯃꯅꯥ ꯏꯆꯣꯠ ꯆꯣꯠꯅ ꯇꯥꯋꯦꯜ ꯑꯃ ꯁꯦꯠꯂꯒ ꯂꯩꯔꯝꯕꯗꯨꯗ ꯂꯨꯁꯤ ꯉꯛꯄꯣꯏ ꯈꯪꯕꯣꯏ ꯃꯈꯣꯡꯗꯨ ꯅꯥꯝꯃ ꯁꯤꯠꯀꯦ ꯇꯧꯕꯗ ꯂꯣꯌꯥꯅ ꯂꯨꯁꯤꯒꯤ ꯃꯈꯨꯠ ꯑꯗꯨꯕꯨ ꯄꯥꯏꯗꯨꯅ ꯃꯈ꯭ꯋꯥꯡꯋꯥꯏꯗ ꯀꯣꯜꯂꯝꯃꯤ꯫ ꯂꯨꯁꯤ ꯂꯣꯌꯥꯒꯤ ꯐꯤꯕꯝꯗꯨꯗ ꯃꯃꯤꯠ ꯑꯗꯣ ꯀꯨꯞꯇꯕ ꯃꯈꯩ ꯌꯦꯡꯉꯤ꯫ ꯑꯗꯨꯒ ꯂꯨꯁꯤ ꯀꯔꯤ ꯋꯥꯈꯜꯕꯨ ꯈꯜꯂꯨꯔꯕꯅꯣ ꯈꯪꯗꯦ, ꯂꯣꯌꯥꯗ ꯌꯦꯡꯂꯒ ꯅꯣꯛꯐꯦꯠ ꯇꯧꯖꯩ꯫ ꯂꯣꯌꯥꯁꯨ ꯀꯔꯤ ꯋꯥꯈꯜꯕꯨ ꯈꯜꯂꯨꯔꯕꯅꯣ ꯈꯪꯗꯦ, ꯂꯨꯁꯤꯒꯤ ꯃꯥꯏꯊꯣꯡꯗꯨꯕꯨ ꯈꯨꯝꯖꯤꯜꯂꯤꯕ ꯁꯝꯂꯥꯡ ꯈꯔꯗꯣ ꯃꯈꯨꯠ ꯑꯗꯨꯅ ꯇꯞꯅ ꯇꯞꯅ ꯍꯥꯏꯗꯣꯛꯄꯤ꯫ ꯇꯥꯟꯖꯥꯗꯨꯗ ꯈꯪꯍꯧꯗꯅ ꯂꯣꯌꯥꯒꯤ ꯀꯣꯜ ꯂꯥꯛꯑꯝꯃꯤ꯫ ꯀꯣꯜ ꯑꯗꯨꯅ ꯃꯪꯂꯨꯕꯒꯤ ꯃꯤꯀꯞ ꯊꯣꯔꯛꯇꯨꯅ ꯑꯅꯤꯗꯨ ꯋꯥꯈꯜ ꯂꯥꯛꯇꯨꯅ ꯂꯣꯌꯥꯅ ꯂꯨꯁꯤꯕꯨ ꯍꯧꯒꯠꯄꯤ꯫ ꯂꯨꯁꯤ ꯐꯠ ꯂꯥꯎꯅ ꯍꯧꯒꯠꯂꯒ ꯃꯁꯝ ꯑꯗꯣ ꯃꯄꯣꯞ ꯀꯥꯏꯔꯤ ꯃꯇꯥꯒꯨꯝ ꯁꯦꯝꯖꯩ꯫ "ꯍꯜꯂꯣ, ꯆꯤꯡꯂꯦꯟ, ꯅꯪꯕꯨ ꯑꯝꯇꯗꯤ ꯅꯪꯒꯤ ꯌꯨꯝꯗꯨꯗ ꯆꯠꯂꯨ ꯀꯩꯗꯧꯕꯒꯦ? ꯃꯤꯗꯤ ꯊꯕꯛ ꯆꯤꯟꯈꯤꯕꯒꯤ ꯑꯩꯒ ꯑꯃꯨꯛꯇ ꯊꯦꯡꯅꯁꯦꯁꯨ ꯌꯥꯈꯤꯗ꯭ꯔꯦ꯫ "ꯌꯥꯔꯦ ꯕꯕꯥꯏ, ꯑꯩꯁꯨ ꯑꯊꯨꯕꯗ ꯆꯠꯄꯕꯨꯗꯤ ꯆꯠꯂꯅꯤ꯫ ꯑꯗꯣ ꯍꯣꯔꯦꯟ ꯅꯨꯃꯤꯗꯥꯡ ꯑꯣꯏꯅ ꯋꯥꯔꯤ ꯁꯥꯟꯅꯔꯁꯦ, ꯑꯩꯗꯣ ꯊꯕꯛ ꯑꯃ ꯇꯧꯔꯤꯕ꯫" ꯂꯣꯌꯥ ꯂꯨꯁꯤꯗ ꯌꯦꯡꯂꯛꯏ꯫ ꯂꯨꯁꯤꯁꯨ ꯌꯦꯡꯊꯣꯔꯛꯄꯒ ꯃꯄꯥ ꯆꯥꯅꯔꯝꯃꯤ꯫ ꯑꯗꯨꯒ ꯂꯣꯌꯥ ꯐꯣꯟꯗꯨ ꯊꯝꯗꯨꯅ, "ꯂꯨꯁꯤ, ꯀꯩꯗꯧꯔꯦ? ꯅꯪꯕꯨ ꯅꯥꯕ ꯐꯔꯕꯣ? ꯑꯩꯒꯤꯁꯤꯗ ꯂꯥꯛꯄꯕꯨ ꯀꯔꯤ ꯍꯥꯏꯒꯦꯕ?" "ꯉꯁꯤꯁꯦ ꯑꯩꯒꯤ ꯕꯔꯊꯗꯦꯅꯤ꯫ ꯉꯁꯥꯏ ꯄꯥꯕꯨꯡꯈꯣꯏ ꯑꯩꯈꯣꯏꯅꯤ ꯂꯥꯛꯑꯝꯃꯤꯗꯨꯁꯨ ꯁꯥꯔꯗ ꯑꯩꯒꯤ ꯕꯔꯊꯗꯦꯗꯣ ꯉꯟꯅ ꯂꯥꯛꯄꯤꯌꯨ ꯍꯥꯏꯒꯦ ꯂꯥꯛꯄꯅꯤ꯫ ꯑꯗꯨꯕꯨ ꯁꯥꯔꯗꯤ ꯑꯗꯨꯝ ꯆꯠꯈ꯭ꯔꯦ꯫" "ꯀꯩꯗꯧꯕꯩ ꯂꯥꯛꯑꯣꯏꯗꯣꯏꯅꯣ? ꯑꯩ ꯍꯣꯔꯦꯟ ꯁꯣꯏꯗꯅ ꯂꯥꯛꯀꯦ꯫ ꯑꯗꯣ ꯅꯪꯅ ꯑꯩꯉꯣꯟꯗ ꯁꯥꯔ ꯀꯧꯕꯗꯣ ꯀꯧꯒꯅꯨ꯫ ꯑꯗꯨꯝ ꯇꯥꯃꯣ ꯀꯧꯒꯦꯔꯥ, ꯗꯗꯥ ꯀꯧꯒꯦꯔꯥ, ꯑꯃ ꯍꯦꯛꯇ ꯀꯧ꯫" "ꯑꯗꯣ ꯇꯥꯃꯣ ꯍꯥꯏꯁꯦ ꯅꯣꯏ ꯏꯝꯐꯥꯜꯗꯗꯤ ꯃꯣꯏꯒꯤ ꯅꯨꯄꯥꯗ ꯀꯧꯅꯗꯥꯏꯅꯦ? ꯑꯗꯨꯒ ꯗꯗꯥꯁꯤꯅ ꯃꯣꯏꯒꯤ ꯄꯣꯛꯃꯤꯟꯅꯕ ꯃꯕꯨꯡꯗ ꯀꯧꯅꯗꯥꯏꯅꯦ?" ꯂꯣꯌꯥꯁꯨ ꯂꯨꯁꯤꯒꯤ ꯑꯄꯟꯕ ꯂꯩꯇꯅ ꯍꯥꯏꯗꯣꯔꯛꯄ ꯋꯥꯍꯩꯗꯨꯗ ꯅꯣꯛꯅꯤꯡꯕꯣꯏ ꯀꯩꯕꯣꯏ, "ꯑꯦ, ꯑꯗꯨꯗꯤ ꯈꯪꯗꯦ꯫" "ꯑꯗꯨꯗꯤ ꯇꯥꯃꯣ ꯀꯧꯔꯒꯦ꯫" "ꯑꯧ, ꯀꯧ꯫ ꯇꯥꯃꯣ꯫" "ꯍꯥꯎ꯫" "ꯇꯥꯃꯣ ꯍꯥꯏꯕꯁꯦ ꯑꯩꯒꯤ ꯅꯨꯄꯥꯗ ꯍꯥꯏꯅꯕꯅꯤꯅ ꯑꯩꯁꯨ ꯑꯩꯒꯤ ꯅꯨꯄꯥ ꯀꯧꯒꯦ꯫" "ꯍꯥ? ꯍꯣꯏ, ꯀꯧ, ꯀꯧ꯫" "ꯑꯗꯨꯗꯤ ꯑꯩ ꯀꯧꯔꯛꯀꯦ, ꯁꯥꯔ ꯈꯨꯝꯃꯛꯀꯗ꯭ꯔꯥ?" "ꯍꯣꯏ, ꯈꯨꯝꯃꯛꯀꯦ꯫" "ꯀꯧꯔꯛꯑꯒꯦ꯫ ꯑꯩꯒꯤ ꯅꯨꯄꯥ꯫" "ꯍꯥꯎ꯫" ꯂꯨꯁꯤ ꯏꯀꯥꯏ ꯅꯨꯡꯁꯤ ꯌꯥꯅꯗꯨꯅ ꯂꯣꯌꯥꯅꯒ ꯁꯥꯎꯗꯅ ꯈꯨꯝꯃꯛꯄꯗꯨꯗ ꯂꯨꯁꯤ ꯏꯀꯥꯏꯔꯗꯨꯅ ꯆꯦꯟꯈꯤꯔꯝꯃꯤ꯫ ꯂꯣꯌꯥꯁꯨ ꯂꯨꯁꯤꯒꯤ ꯃꯑꯣꯡꯗꯨ ꯌꯦꯡꯍꯧꯗꯨꯅ ꯅꯣꯛꯇꯨꯅ ꯂꯩꯍꯧꯏ꯫ ꯃꯤꯡꯁꯦꯜ ꯃꯃꯥꯡꯗꯨꯗ ꯃꯁꯝꯗꯨ ꯍꯥꯠꯅ ꯍꯥꯠꯅ ꯂꯨꯁꯤꯒꯤ ꯀꯣꯏꯗꯕ ꯃꯥꯒꯤ ꯅꯨꯡꯁꯤꯕ ꯃꯇꯧ ꯅꯤꯡꯁꯤꯡ ꯅꯤꯡꯁꯤꯡꯗꯨꯅ ꯅꯣꯛꯆꯩ꯫ ꯑꯁꯨꯝꯅ ꯃꯇꯝ ꯃꯥꯁꯨ ꯂꯦꯞꯄ ꯂꯩꯇꯅ ꯆꯠꯄꯅ ꯅꯨꯃꯤꯗꯥꯡ ꯋꯥꯏꯔꯝ ꯍꯥꯏꯕꯗꯨ ꯑꯣꯏꯔꯝꯃꯤ꯫ ꯂꯣꯌꯥ ꯂꯨꯁꯤꯒꯤ ꯕꯥꯔꯗꯦꯒꯤꯗꯃꯛ ꯃꯥꯒꯤ ꯑꯣꯐꯤꯁꯔ ꯑꯃꯗ ꯃꯌꯦꯛ ꯅꯥꯏꯕꯤ ꯐꯅꯦꯛ ꯑꯉꯥꯡꯕꯒ ꯋꯥꯡꯈꯩ ꯐꯤ ꯑꯉꯥꯡꯕ ꯐꯅꯦꯛ ꯐꯤꯗꯨꯒ ꯆꯥꯟꯅꯒꯗꯕ ꯐꯨꯔꯤꯠ ꯑꯉꯥꯡꯕ ꯑꯃꯒ ꯂꯩꯔꯛꯎ ꯍꯥꯏꯅ ꯄꯥꯎ ꯄꯤꯔꯝꯃꯤ꯫ ꯃꯥꯅ ꯗ꯭ꯔꯦꯁꯇꯨꯒꯤꯗꯃꯛ ꯄꯨꯟꯅ 50,000 ꯀꯥꯞꯄꯝꯃꯤ꯫ ꯑꯣꯐꯤꯁꯔꯗꯨꯅ ꯐꯥꯒꯤ ꯑꯣꯏ, "ꯁꯥꯔꯒꯤ ꯅꯨꯄꯤꯒꯤ ꯒꯤꯐ ꯄꯤꯒꯦ ꯍꯥꯏꯔꯣ? ꯌꯥꯔꯦ, ꯑꯩꯅ ꯍꯥꯏꯕꯗꯨ ꯂꯩꯔꯛꯑꯣ꯫" "ꯍꯣꯏ, ꯍꯣꯏ꯫" ꯂꯣꯌꯥꯗꯨ ꯇꯞꯅ ꯇꯞꯅ ꯂꯣꯏꯁꯤꯜꯂꯤ꯫ ꯂꯣꯌꯥ ꯈꯣꯡꯒ꯭ꯔꯥꯎ ꯑꯃꯨꯕ ꯑꯃꯒ ꯃꯦꯟ ꯁꯥꯠ ꯑꯉꯥꯡꯕ ꯃꯆꯨ ꯑꯃꯒ ꯈꯨꯗꯥꯡꯒꯤ ꯘꯔꯤ ꯁꯤꯜꯚꯔ ꯃꯆꯨꯒꯤ ꯑꯃꯒ ꯁꯤꯔꯝꯃꯤ꯫ ꯂꯣꯌꯥ ꯆꯠꯂꯒꯦ ꯍꯥꯏꯅ ꯍꯦꯛ ꯊꯣꯔꯛꯄꯒ ꯅꯨꯄꯥꯗꯨ ꯒꯤꯐ ꯄꯦꯛ ꯇꯧꯔꯛꯄ ꯄꯣꯠꯇꯨ ꯐꯖꯅ ꯄꯨꯔꯛꯂꯝꯃꯤ꯫ ꯂꯣꯌꯥ ꯄꯣꯠꯇꯨ ꯂꯧꯗꯨꯅ ꯂꯨꯁꯤꯒꯤ ꯃꯌꯨꯝ ꯇꯝꯅ ꯂꯥꯛꯑꯝꯃꯤ꯫ ꯂꯨꯁꯤꯒꯤ ꯃꯌꯨꯝ ꯍꯦꯛ ꯌꯧꯔꯛꯄꯗ ꯃꯤ ꯂꯥꯡꯕꯒꯤ ꯃꯈꯣꯜ ꯇꯥꯔꯝꯃꯤ꯫ ꯂꯨꯁꯤꯁꯨ ꯂꯣꯌꯥ ꯂꯥꯛꯃꯟꯗꯦ ꯍꯥꯏꯅ ꯊꯣꯔꯛꯂꯝꯃꯤ꯫ ꯂꯣꯌꯥꯅ ꯁꯨꯃꯥꯡꯗ ꯂꯦꯞꯇꯨꯅ ꯒꯤꯐ ꯄꯥꯏꯔ ꯂꯩꯔꯝꯕꯗ ꯂꯨꯁꯤ ꯆꯪꯁꯤꯜꯂꯛꯇꯨꯅ, "ꯑꯩꯒꯤ ꯅꯨꯄꯥ, ꯂꯥꯛꯑꯣ, ꯀꯩꯒꯤꯅꯣ ꯊꯦꯡꯉꯤꯗꯤ?" ꯂꯣꯌꯥ ꯂꯨꯁꯤꯅ ꯍꯥꯏꯕ ꯋꯥꯗꯣ ꯃꯤ ꯇꯥꯈꯤꯅꯤ ꯄꯥꯈꯠꯇꯨꯅ ꯃꯤ ꯂꯩꯕ꯭ꯔꯥ ꯀꯣꯏꯂꯩ ꯂꯩꯗꯨꯅ ꯌꯦꯡꯉꯤ꯫ ꯂꯣꯌꯥꯗꯣ ꯂꯨꯁꯤꯗ ꯒꯤꯐ ꯄꯤꯔꯒ, "Happy birthday, Lucy." "Thank you. ꯏꯃꯨꯡꯗ ꯆꯪꯉꯁꯦ꯫" ꯂꯨꯁꯤ ꯂꯣꯌꯥꯕꯨ ꯄꯨꯁꯤꯜꯂꯛꯏ, ꯑꯗꯨꯒ ꯃꯄꯥꯗ ꯍꯥꯏꯔꯝꯃꯤ, "ꯄꯥꯕꯨꯡ, ꯑꯩꯒꯤ ꯅꯨꯄꯥ ꯂꯥꯛꯑꯦ꯫" ꯏꯕꯣꯇꯣꯝꯕꯤ ꯉꯛꯅ, "ꯀꯅꯥꯅꯣ ꯅꯪꯒꯤ ꯅꯨꯄꯥ ꯍꯥꯏꯁꯤꯕꯣ?" ꯑꯄꯨꯏꯗꯤ ꯂꯨꯁꯤꯅ ꯑꯩꯒꯤ ꯅꯨꯄꯥ ꯂꯥꯛꯑꯦ ꯍꯥꯏꯕꯗꯨꯗ ꯁꯥꯎꯅꯤꯡꯕꯅ ꯂꯣꯏꯔꯝꯃꯤ꯫ ꯑꯗꯨꯒ ꯂꯣꯌꯥ ꯆꯪꯉꯛꯄꯗ ꯏꯕꯣꯇꯣꯝꯕꯤ ꯍꯔꯥꯎꯅ, "ꯑꯣ, ꯑꯩꯒꯤ ꯏꯆꯥꯅ ꯃꯥꯒꯤ ꯅꯨꯄꯥ ꯂꯥꯛꯑꯦ ꯍꯥꯏꯔꯤꯁꯤꯗꯤ ꯏꯕꯨꯡꯉꯣ ꯂꯣꯌꯥ ꯅꯪ ꯑꯣꯏꯔꯦꯀꯣ?" ꯍꯥꯏꯗꯨꯅ ꯂꯣꯌꯥꯕꯨ ꯍꯔꯥꯎꯅ welcome ꯇꯧꯔꯝꯃꯤ꯫ ꯂꯣꯌꯥ ꯍꯥꯏꯐꯝ ꯇꯧꯐꯝ ꯈꯪꯗ ꯃꯃꯤꯠ ꯑꯗꯣ ꯃꯤ ꯈꯨꯗꯤꯡꯒꯤ ꯌꯦꯡꯗꯨꯅ ꯅꯣꯛꯐꯦꯠ ꯅꯣꯛꯐꯦꯠ ꯇꯧꯔꯝꯃꯤ꯫ ꯑꯄꯨꯏꯅ ꯂꯨꯁꯤꯗ ꯁꯥꯎꯅ ꯍꯥꯏꯔꯛꯏ, "ꯂꯨꯁꯤ, ꯅꯪꯅ ꯍꯥꯏꯗꯣ ꯀꯔꯤꯔꯥ? ꯃꯤꯒꯤ ꯏꯝꯐꯥꯜ ꯅꯨꯄꯥꯗ ꯑꯩꯒꯤ ꯅꯨꯄꯥ ꯂꯥꯛꯑꯦ ꯀꯔꯤꯅꯣꯕ? ꯅꯪꯒꯤ ꯋꯥꯍꯩꯗꯨ ꯁꯦꯝꯗꯣꯛꯎꯀꯣ, ꯅꯠꯇ꯭ꯔꯗꯤ꯫" "ꯅꯠꯇ꯭ꯔꯗꯤ ꯅꯪꯅ ꯀꯩꯗꯧꯗꯧꯔꯤꯒꯦ?" "ꯑꯩꯗꯤ ꯍꯥꯏꯅꯤ ꯑꯩꯒꯤ ꯅꯨꯄꯥ꯫" ꯂꯨꯁꯤ ꯃꯄꯥꯏ ꯃꯅꯥꯛ ꯆꯪꯁꯤꯜꯂꯛꯇꯨꯅ, "ꯄꯥꯕꯨꯡ, ꯃꯣꯏ ꯏꯝꯐꯥꯜꯗ ꯇꯥꯃꯣ ꯀꯧꯅꯕꯁꯦ ꯑꯩꯒꯤ ꯅꯨꯄꯥꯗ ꯈꯛꯇ ꯀꯧꯅꯩꯀꯣ?" "ꯆꯨꯝꯃꯤ ꯀꯧꯅꯩ꯫ ꯑꯗꯨꯕꯨ ꯀꯩꯗꯧꯔꯒꯦ?" "ꯑꯗꯨꯅꯦ, ꯁꯥꯔ ꯂꯣꯌꯥꯅ ꯃꯉꯣꯟꯗ ꯇꯥꯃꯣ ꯀꯧ ꯍꯥꯏꯕꯅꯦ꯫ ꯑꯗꯨꯗ ꯑꯩꯅ ꯇꯥꯃꯣ ꯍꯥꯏꯕꯒ ꯑꯩꯒꯤ ꯅꯨꯄꯥ ꯍꯥꯏꯕꯒ ꯃꯥꯟꯅꯩꯅ ꯀꯧꯕꯅꯦ꯫ ꯁꯤꯕꯨ ꯀꯌꯥꯝ ꯀꯥꯏꯕ꯭ꯔꯅꯦ, ꯄꯥꯕꯨꯡ?" "ꯍꯣꯏꯅꯦ, ꯏꯆꯥꯅꯨꯄꯤꯅꯤ ꯍꯥꯏꯔꯤꯁꯦ ꯆꯨꯝꯃꯤꯅꯦ, ꯑꯄꯨꯏ꯫ ꯑꯁꯦꯡꯕꯒꯤ ꯏꯕꯨꯡꯉꯣ ꯂꯣꯌꯥꯅ ꯏꯆꯥꯗ ꯑꯁꯨꯝꯅ ꯀꯧꯋꯣꯅ ꯍꯥꯏꯕꯤꯕ꯭ꯔꯅꯦ?" ꯂꯣꯌꯥ ꯏꯊꯛ ꯊꯛꯀꯠꯅ, "ꯍꯣꯏ ꯄꯥꯕꯨꯡ, ꯃꯥꯅ ꯁꯥꯔ ꯁꯥꯔ ꯁꯨꯝ ꯀꯧꯕꯗꯨꯗ ꯑꯩꯅ ꯁꯥꯔ ꯀꯧꯒꯅꯨ, ꯗꯗꯥ ꯅꯠꯇ꯭ꯔꯒ ꯇꯥꯃꯣ ꯀꯧꯋꯣꯅ ꯆꯨꯝꯅ ꯍꯥꯏꯕꯅꯤ꯫" "ꯍꯣꯏꯗ, ꯍꯣꯏꯗ, ꯌꯥꯏ, ꯌꯥꯏ, ꯏꯄꯥꯅ꯫ ꯑꯗꯨꯗꯤ ꯂꯨꯁꯤ, ꯕꯔꯊꯗꯦ ꯍꯧꯅꯕ ꯇꯧꯔꯤꯁꯤꯗꯅ꯫" "ꯍꯣꯏ ꯄꯥꯕꯨꯡ꯫" ꯑꯁꯨꯝꯅ ꯍꯔꯥꯎ ꯍꯔꯥꯎ ꯂꯨꯁꯤꯒꯤ ꯕꯔꯊꯗꯦ ꯇꯧꯔꯝꯃꯤ꯫ ꯑꯗꯨꯒ ꯑꯄꯨꯏꯗꯤ ꯂꯣꯌꯥꯕꯨ ꯃꯄꯥ ꯏꯕꯣꯇꯣꯝꯕꯤꯅ ꯌꯥꯝꯅ ꯍꯔꯥꯎꯅ welcome ꯇꯧꯕꯗꯨꯗ ꯈꯣꯏꯗꯧ ꯑꯔꯣꯏꯕꯤꯗ ꯁꯥꯎꯔꯝꯃꯤ꯫ ꯑꯁꯨꯝꯅ ꯅꯨꯃꯤꯠꯇꯣ ꯍꯧꯈꯤꯔꯝꯃꯤ꯫ ꯂꯨꯁꯤ ꯆꯥꯛ ꯇꯣꯛꯄꯒꯤ ꯃꯃꯥꯟꯅꯕꯤꯁꯤꯡꯒ ꯁꯨꯃꯥꯡꯗ ꯐꯛ ꯊꯥꯗꯨꯅ ꯅꯣꯕꯥꯞ ꯃꯦꯠꯄ ꯆꯥꯃꯤꯟꯅꯔꯝꯃꯤ꯫ ꯂꯨꯁꯤꯅ ꯃꯈꯣꯏ ꯆꯥꯗ꯭ꯔꯤꯉꯩꯗ ꯇꯦꯡꯀꯣꯠ ꯃꯆꯥ ꯑꯃꯗ ꯇꯣꯉꯥꯟꯅ ꯈꯥꯏꯗꯣꯛꯑꯒ ꯊꯝꯃꯤ꯫ "ꯀꯅꯥꯒꯤ ꯑꯃꯨꯛ ꯈꯥꯛꯏꯅꯣ?" "ꯀꯅꯥꯒꯤꯁꯨ ꯅꯠꯇꯦꯍꯦ, ꯃꯤꯒꯤꯅꯤ꯫" "ꯈꯪꯖꯔꯦ, ꯈꯪꯖꯔꯦ, ꯑꯩꯈꯣꯏ ꯄꯥꯎ ꯖꯥꯠ ꯖꯥꯠ ꯌꯥꯝ ꯇꯥꯏꯀꯣ, ꯃꯤ ꯃꯆꯥꯗꯤ꯫" "ꯀꯩ ꯄꯥꯎꯅꯣ?" "ꯁꯤꯗ ꯂꯥꯛꯄ ꯀꯨꯏꯗ꯭ꯔꯤꯕ ꯃꯁꯛ ꯃꯇꯧ ꯐꯖꯕ ꯅꯨꯄꯥ ꯑꯃꯒ ꯃꯔꯤ ꯂꯩꯅꯩ ꯍꯥꯏꯗ꯫" "ꯑꯦ, ꯀꯔꯤꯒꯤ ꯃꯔꯤ? ꯑꯩꯈꯣꯏ ꯂꯩꯅꯖꯗꯦꯀꯣ꯫" "ꯌꯥꯔꯦ, ꯍꯩꯁꯦ ꯐꯖꯅ ꯑꯃꯨꯛꯇ ꯆꯥꯈꯤꯁꯦ꯫" ꯍꯥꯏꯗꯨꯅ ꯍꯩꯗꯣ ꯆꯥꯅ ꯆꯥꯅ ꯃꯃꯥꯟꯅꯕꯤꯁꯤꯡꯒ ꯅꯣꯛꯃꯤꯟꯅꯗꯨꯅ ꯆꯥꯔꯝꯃꯤ꯫ ꯑꯗꯨꯒ ꯃꯃꯥꯟꯅꯕꯤꯁꯤꯡ ꯑꯗꯨ ꯆꯥꯕ ꯂꯣꯏꯅꯗꯨꯅ ꯃꯌꯨꯝ ꯃꯌꯨꯝꯗ ꯍꯟꯅꯈ꯭ꯔꯦ꯫ ꯂꯨꯁꯤ ꯃꯈꯣꯏꯅ ꯆꯥꯔꯝꯕꯗꯨ ꯂꯣꯏꯁꯤꯜꯂꯝꯂꯒ ꯇꯦꯡꯀꯣꯠꯇ ꯈꯥꯛꯈꯤꯕ ꯍꯩ ꯑꯗꯣ ꯂꯣꯌꯥꯏ ꯃꯅꯥꯛ ꯄꯨꯔꯛꯂꯝꯃꯤ꯫ ꯉꯁꯤꯗꯤ ꯂꯣꯌꯥꯒꯤ ꯏꯃꯨꯡꯗꯣ ꯆꯦꯛ ꯐꯥꯎꯕ ꯂꯥꯎꯔꯕ ꯃꯈꯣꯟ ꯇꯥꯔꯝꯗꯦ꯫ ꯂꯣꯌꯥꯒꯤ ꯒꯥꯔꯤꯁꯨ ꯑꯗꯨꯃꯛ ꯂꯩ꯫ ꯂꯨꯁꯤ ꯉꯁꯤꯗꯤ ꯀꯩꯝ ꯀꯧ ꯉꯥꯡꯗꯅ ꯏꯃꯨꯡ ꯆꯪꯂꯛꯏ꯫ ꯂꯨꯁꯤ ꯂꯣꯌꯥꯒꯤ ꯀꯥ ꯆꯪꯂꯛꯇꯨꯅ ꯂꯣꯌꯥꯕꯨ ꯌꯦꯡꯂꯝꯃꯤ꯫ ꯑꯗꯨꯕꯨ ꯂꯣꯌꯥꯗꯤ ꯐꯃꯨꯡꯗ ꯍꯤꯞꯇꯨꯅ ꯐꯩꯖꯨꯞ ꯁꯨꯞꯆꯤꯜꯂꯒ ꯃꯁꯥ ꯄꯨꯝꯕ ꯅꯤꯛꯇꯨꯅ ꯂꯩꯔꯝꯃꯤ꯫ ꯂꯨꯁꯤ ꯍꯩꯗꯨ ꯇꯦꯕꯜꯗ ꯊꯝꯂꯒ ꯂꯣꯌꯥꯒꯤ ꯃꯅꯥꯛ ꯆꯪꯁꯤꯟꯗꯨꯅ ꯂꯣꯌꯥꯒꯤ ꯂꯥꯏꯕꯛ ꯑꯗꯨ ꯄꯥꯏꯗꯨꯅ ꯌꯦꯡꯂꯝꯃꯤ꯫ ꯂꯣꯌꯥ ꯂꯨꯁꯤꯒꯤ ꯃꯈꯨꯠꯇꯨꯅ ꯄꯥꯏꯔꯛꯄꯗꯨꯗ ꯈꯪꯗꯨꯅ ꯂꯨꯁꯤꯒꯤ ꯃꯈꯨꯠꯇꯣ ꯄꯥꯏꯔꯛꯇꯨꯅ, "ꯅꯪꯗꯤ ꯁꯤꯗ ꯀꯩꯗꯧꯕ ꯂꯥꯛꯏꯕ? ꯃꯄꯥꯟꯗꯒꯤ ꯃꯤ ꯂꯩꯕ꯭ꯔꯥ ꯍꯥꯏꯅꯁꯨ ꯀꯧꯔꯛꯇꯦ꯫ ꯀꯩꯅꯣ, ꯃꯤ ꯂꯩꯕ꯭ꯔꯣꯅ ꯍꯥꯏꯗ꯭ꯔꯗꯤ ꯆꯪꯉꯛꯄ ꯌꯥꯗꯕ꯭ꯔꯣ? ꯃꯤ ꯑꯩꯒꯤ ꯅꯨꯄꯥꯏ ꯃꯅꯥꯛ ꯂꯥꯛꯆꯕꯁꯤꯕꯨ?" ꯂꯣꯌꯥ ꯂꯨꯁꯤꯒꯤ ꯋꯥꯍꯩꯗꯨꯗ ꯉꯛꯆꯥꯟꯅꯅ ꯌꯦꯡꯗꯨꯅ ꯂꯩ꯫ ꯂꯨꯁꯤ ꯋꯥ ꯊꯩꯗꯣꯛꯇꯨꯅ, "ꯌꯥꯔꯦꯁꯦ, ꯅꯁꯥꯁꯨ ꯃꯩ ꯍꯧꯅ ꯁꯥꯔꯦ꯫ ꯑꯩ ꯏꯁꯤꯡ ꯑꯁꯥꯕ ꯁꯥꯍꯜꯂꯨꯈꯤꯒꯦ꯫ ꯅꯁꯥꯗꯨ ꯐꯖꯅ ꯅꯥꯟꯊꯣꯛꯇ꯭ꯔꯗꯤ ꯌꯥꯔꯔꯣꯏ꯫ ꯏꯁꯤꯡ ꯑꯁꯥꯕꯗꯣ ꯅꯈꯣꯡꯗ ꯋꯥꯇꯔ ꯕꯦꯒ ꯌꯣꯝꯅꯕ꯫" ꯂꯣꯌꯥ ꯈꯪꯍꯧꯗꯅ ꯂꯨꯁꯤꯒꯤ ꯈꯨꯗꯥꯡ ꯄꯥꯏꯔꯛꯇꯨꯅ, "ꯌꯥꯔꯦ, ꯇꯧꯔꯨꯔꯅꯨ, ꯉꯥꯏꯍꯥꯛ ꯂꯩꯔꯗꯤ ꯐꯔꯅꯤꯗ꯫ ꯅꯪꯁꯨ ꯊꯦꯡꯉꯦ, ꯌꯨꯝꯗ ꯍꯜꯂꯣ꯫ ꯃꯤꯅ ꯎꯔꯒ ꯏꯆꯝ ꯆꯝꯖꯕꯤ ꯅꯪꯕꯨ ꯃꯤꯅ ꯂꯥꯟꯅ ꯄꯥꯎꯊꯣꯛꯅꯈꯤꯅꯤ꯫ ꯑꯗꯨꯒ ꯑꯩꯗꯤ ꯌꯨꯝꯁꯤꯗ ꯅꯨꯄꯥ ꯏꯊꯟꯗ ꯂꯩꯕꯅꯤ, ꯑꯗꯨꯒ ꯅꯪꯅ ꯅꯨꯄꯤ, ꯑꯗꯨꯅ ꯃꯤꯅ ꯂꯥꯟꯅ ꯎꯈꯤꯅꯤ꯫" ꯂꯨꯁꯤ ꯂꯣꯌꯥꯅ ꯍꯥꯏꯔꯤꯕꯗꯨ ꯊꯋꯥꯏ ꯏꯁꯥ ꯁꯥꯗ ꯃꯈꯩ ꯐꯨꯛ ꯍꯧꯒꯠꯂꯒ, "ꯃꯗꯨ ꯀꯩꯗꯧꯔꯒꯦ? ꯁꯤꯗ ꯃꯤꯅ ꯀꯩꯗꯧꯕꯒꯤ ꯂꯥꯟꯅ ꯎꯗꯣꯏꯅꯣ? ꯃꯣꯏꯅ ꯂꯥꯟꯅ ꯎꯔꯒꯅ ꯃꯥꯒ ꯑꯩꯒ ꯂꯨꯍꯣꯡꯗꯧꯔꯕꯅꯤ ꯍꯥꯏꯔ ꯂꯣꯏꯔꯗꯨꯕꯨ꯫" ꯍꯥꯏꯔꯒ ꯂꯨꯁꯤ ꯏꯃꯨꯡꯗ ꯒ꯭ꯔꯣꯡ ꯒ꯭ꯔꯣꯡ ꯆꯪꯈꯤ꯫ ꯂꯣꯌꯥ ꯃꯆꯤꯟꯗ ꯁꯣꯜꯍꯧꯏ꯫ "ꯑꯉꯥꯎꯕꯤꯁꯤꯗꯤ꯫" ꯂꯨꯁꯤ ꯊꯨꯅ ꯀꯣꯟ ꯑꯃꯗ ꯏꯁꯤꯡ ꯑꯏꯪꯕ ꯑꯃꯒ ꯀꯇꯟꯒꯤ ꯐꯤ ꯑꯉꯧꯕ ꯑꯃꯒ ꯄꯨꯗꯨꯅ ꯂꯣꯌꯥꯒꯤ ꯃꯅꯥꯛꯇ ꯐꯝꯊꯗꯨꯅ ꯂꯣꯌꯥꯒꯤ ꯐꯩꯖꯨꯞꯇꯣ ꯆꯤꯡꯊꯣꯛꯄꯤꯔꯝꯃꯤ꯫ ꯂꯣꯌꯥ ꯂꯨꯁꯤꯅ ꯐꯩꯖꯨꯞ ꯆꯤꯡꯊꯣꯔꯛꯄꯗꯨꯗ ꯏꯍꯩ ꯍꯩꯅꯗꯅ, "ꯀꯩꯅꯣ? ꯀꯩꯅꯣ, ꯐꯨꯔꯤꯠꯇꯣ ꯂꯧꯊꯣꯛꯇ꯭ꯔꯗꯤ ꯀꯃꯥꯏꯅ ꯏꯁꯤꯡꯅ ꯅꯥꯟꯗꯣꯏꯅꯣ? ꯑꯗꯨꯒꯤꯅꯤ꯫" ꯂꯣꯌꯥ ꯑꯇꯩ ꯅꯨꯄꯤꯗ ꯑꯣꯏꯔꯕꯗꯤ ꯈꯔ ꯊꯤꯅ ꯉꯥꯡꯕ ꯌꯥꯔꯝꯕꯅꯤ꯫ ꯑꯗꯨꯕꯨ ꯂꯨꯁꯤꯅ ꯆꯅꯨꯒ ꯃꯁꯛ ꯆꯞ ꯃꯥꯟꯅꯔꯨꯕꯅ ꯋꯥ ꯀꯟꯅ ꯉꯥꯡꯕ ꯇꯧꯔꯝꯗꯦ꯫ ꯃꯥꯁꯨ ꯂꯨꯁꯤꯅ ꯍꯥꯏꯕꯗꯨꯗ ꯑꯗꯨꯃꯛ ꯌꯥꯔꯝꯃꯤ꯫ ꯂꯣꯌꯥꯕꯨ ꯂꯨꯁꯤꯅ ꯇꯞꯅ ꯍꯨꯒꯠꯄꯤꯗꯨꯅ ꯂꯣꯌꯥꯒꯤ ꯐꯨꯔꯤꯠꯇꯣ ꯂꯧꯊꯣꯛꯄꯤꯔꯝꯃꯤ꯫ ꯂꯣꯌꯥ ꯐꯨꯔꯤꯠ ꯂꯧꯊꯣꯔꯛꯄꯗꯨꯗ ꯃꯁꯥꯗꯨ ꯏꯍꯩ ꯍꯩꯅꯗꯕ ꯐꯥꯎꯔꯝꯃꯤ꯫ ꯑꯗꯨꯕꯨ ꯃꯥ ꯂꯨꯁꯤꯗ ꯀꯔꯤꯃꯠꯇ ꯍꯥꯏꯗꯦ꯫ ꯂꯣꯌꯥꯕꯨ ꯂꯨꯁꯤꯅ ꯑꯃꯨꯛ ꯃꯣꯟ ꯑꯗꯨ ꯉꯥꯈꯠꯂꯒ ꯍꯤꯞꯍꯜꯂꯤ꯫ ꯑꯗꯨꯒ ꯐꯤ ꯑꯗꯨ ꯏꯁꯤꯡꯗ ꯂꯨꯞꯂꯒ ꯏꯁꯤꯡ ꯈꯔ ꯁꯨꯝꯇꯣꯛꯇꯨꯅ ꯇꯞꯅ ꯇꯞꯅ ꯂꯣꯌꯥꯒꯤ ꯃꯥꯏ ꯃꯤꯠ ꯑꯗꯨ ꯇꯩꯊꯣꯛꯄꯤꯔꯝꯃꯤ꯫ ꯂꯣꯌꯥ ꯂꯨꯁꯤꯅ ꯑꯗꯨꯝꯅ ꯇꯩꯊꯣꯔꯛꯄꯗꯨꯗ ꯃꯁꯥꯗꯨ ꯉꯝꯗꯕꯒ ꯇꯨꯝꯊꯈꯤꯔꯝꯃꯤ꯫ ꯂꯨꯁꯤ ꯂꯣꯌꯥꯅ ꯇꯨꯝꯊꯈꯤꯕꯗꯨꯗ ꯃꯊꯟꯇ ꯅꯣꯛꯆꯗꯨꯅ ꯃꯆꯤꯟꯅ ꯀꯔꯤꯁꯨ ꯈꯔ ꯁꯣꯟꯖꯔꯝꯃꯤ꯫ "ꯀꯌꯥꯗ ꯇꯨꯝꯕ ꯊꯣꯔꯤꯅꯣ ꯌꯦꯡꯉꯨꯅꯦ꯫ ꯍꯧꯖꯤꯛꯇꯅꯦ ꯃꯥꯅ ꯃꯤ ꯎꯔꯒ ꯂꯥꯟꯅ ꯈꯟꯅꯤ, ꯌꯨꯝꯗ ꯆꯠꯂꯣꯅ ꯍꯥꯏꯕꯗꯣ꯫ ꯑꯗꯨꯒ ꯃꯥꯗꯤ ꯑꯩꯅ ꯁꯦꯕꯥ ꯐꯖꯅ ꯇꯧꯕꯤꯕꯁꯤꯗ ꯅꯨꯡꯉꯥꯏꯗꯨꯅ ꯇꯨꯝꯈꯤꯕꯁꯦ꯫" ꯑꯃꯨꯛ ꯃꯈꯨꯠ ꯑꯗꯨꯅ ꯂꯣꯌꯥꯒꯤ ꯂꯥꯏꯕꯛꯇ ꯄꯥꯏꯗꯨꯅ ꯌꯦꯡꯉꯤ꯫ ꯑꯗꯨꯒ ꯂꯣꯌꯥꯗꯨ ꯃꯅꯒꯟ ꯇꯩꯊꯣꯛꯀꯦ ꯇꯧꯕꯒ ꯂꯣꯌꯥꯅ ꯇꯨꯝꯕꯗꯨꯗ ꯂꯨꯁꯤ ꯀꯔꯤꯃꯠꯇ ꯀꯔꯝꯅ ꯍꯧꯗꯣꯛꯀꯅꯤ ꯈꯜꯂꯝꯃꯤ꯫ "ꯑꯩ ꯁꯤꯕꯨ ꯀꯃꯥꯏ ꯍꯧꯗꯣꯛꯇꯣꯏꯅꯣ? ꯍꯣꯏꯗ, ꯅꯨꯄꯥ ꯍꯥꯏꯅ ꯍꯦꯛꯇ ꯀꯧꯗꯣ ꯍꯧꯗꯣꯛꯑꯒꯦ꯫" ꯂꯣꯌꯥꯒꯤ ꯃꯁꯥꯗꯨ ꯅꯣꯝꯗꯨꯅ, "ꯇꯥꯕ꯭ꯔꯣ, ꯅꯨꯄꯥ? ꯅꯨꯄꯥ, ꯇꯥꯕ꯭ꯔꯣ?" ꯑꯁ, ꯁꯤ ꯑꯣꯏꯔꯗꯤ ꯑꯩꯁꯨ ꯋꯥꯈꯜ ꯑꯃ ꯂꯥꯛꯑꯦꯗ꯫ ꯑꯩꯅꯒ ꯇꯥꯕ꯭ꯔꯣꯒ ꯍꯥꯏꯕꯁꯤꯗꯤ ꯃꯥꯒ ꯌꯥꯝ ꯅꯛꯁꯤꯟꯅꯕꯗꯧꯅ ꯇꯧꯏ ꯏꯁꯥꯁꯦ꯫ ꯂꯣꯌꯥ ꯃꯁꯥꯗꯨ ꯌꯥꯑꯣꯜꯂꯛꯇꯨꯅ ꯃꯅꯒꯟꯗꯨ ꯎꯞꯄꯛꯏ꯫ ꯃꯗꯨꯗ ꯂꯨꯁꯤꯅ ꯑꯩꯅ ꯀꯧꯕꯁꯦ ꯇꯥꯗꯅ ꯃꯁꯥꯅ ꯎꯞꯄꯛꯏ ꯍꯥꯏꯅ ꯈꯜꯂꯝꯃꯤ꯫ ꯑꯗꯨꯒ ꯐꯤꯗꯣ ꯑꯃꯨꯛ ꯃꯅꯒꯟꯗꯣ ꯇꯞꯅ ꯇꯞꯅ ꯅꯥꯟꯊꯕ ꯍꯧꯔꯛꯂꯝꯃꯤ꯫ ꯂꯣꯌꯥꯒꯤ ꯉꯧꯔꯕ ꯃꯁꯥꯗꯨ ꯎꯕꯗ ꯂꯨꯁꯤ ꯉꯛꯅ, "ꯏꯁ, ꯑꯩꯗꯤ ꯅꯍꯥꯟꯈꯩ ꯈꯪꯗꯦ꯫ ꯃꯥꯗꯤ ꯃꯃꯥꯏꯗꯒꯤ ꯃꯁꯥꯅ ꯍꯦꯟꯅ ꯉꯧꯏꯅ꯫ ꯃꯥꯅ ꯑꯩꯉꯣꯟꯗꯒꯤ ꯍꯦꯟꯅꯕꯨ ꯉꯧꯕ ꯍꯦꯟꯕ ꯃꯥꯜꯂꯤꯅꯦ꯫" ꯋꯥꯈꯜ ꯃꯐꯥꯡ ꯃꯐꯥꯡ ꯈꯟꯗꯨꯅ ꯂꯣꯌꯥꯒꯤ ꯃꯅꯒꯟꯗꯣ ꯅꯥꯟꯊꯣꯛꯄꯤꯔꯝꯃꯤ꯫ ꯂꯣꯌꯥ ꯑꯃꯨꯛ ꯌꯥꯑꯣꯜꯂꯛꯇꯨꯅ ꯂꯣꯡꯉꯛꯏ꯫ ꯂꯣꯌꯥꯅ ꯌꯥꯑꯣꯜꯂꯛꯄꯗꯨꯗ ꯂꯨꯁꯤꯗꯨ ꯂꯣꯌꯥꯒꯤ ꯊꯕꯥꯛꯇꯨ ꯎꯞꯁꯤꯜꯂꯛꯏ꯫ ꯂꯣꯌꯥꯁꯨ ꯃꯃꯤꯠ ꯈꯪꯄꯥꯡ ꯄꯥꯡꯂꯛꯂꯒ ꯂꯨꯁꯤꯅ ꯃꯉꯣꯟꯗ ꯍꯤꯞꯊꯔꯛꯄꯗꯨ ꯍꯨꯒꯠꯄꯤꯕꯒꯤ ꯃꯍꯨꯠꯇ ꯑꯗꯨꯃꯛ ꯃꯥꯒꯤ ꯃꯊꯥꯅꯨꯡꯗ ꯍꯤꯞꯍꯜꯂꯝꯃꯤ꯫ ꯃꯈꯨꯠ ꯅꯥꯝꯃꯅ ꯃꯀꯣꯛ ꯑꯗꯨ ꯄꯥꯏꯗꯨꯅ ꯂꯨꯁꯤꯒꯤ ꯃꯑꯣꯡ ꯑꯗꯨꯕꯨ ꯃꯃꯤꯠ ꯀꯨꯞꯇꯕ ꯃꯈꯩ ꯌꯦꯡꯖꯩ꯫ ꯑꯁꯨꯝꯅ ꯃꯈꯣꯏ ꯑꯅꯤ ꯍꯣꯏ ꯃꯥꯏ ꯍꯥꯏꯅꯗꯅ ꯑꯗꯨꯃꯛ ꯂꯩꯔꯝꯃꯤ꯫ ꯅꯨꯃꯤꯠꯁꯨ ꯑꯁꯨꯝꯅ ꯇꯥꯁꯤꯜꯂꯛꯂꯝꯃꯤ꯫ ꯂꯨꯁꯤ ꯃꯤꯀꯞ ꯊꯣꯔꯛꯂꯝꯃꯤ꯫ ꯂꯨꯁꯤ ꯄꯨꯛ ꯍꯧꯒꯠꯂꯤ, ꯃꯁꯝ ꯃꯅꯥ ꯁꯦꯝꯃꯤ꯫ ꯂꯣꯌꯥꯁꯨ ꯍꯧꯒꯠꯂꯛꯇꯨꯅ ꯐꯨꯔꯤꯠ ꯂꯤꯠꯁꯤꯜꯂꯤ꯫ ꯑꯗꯨꯒ, "ꯅꯪꯗꯤ ꯌꯥꯝ ꯇꯨꯝꯅꯤꯡꯈ꯭ꯔ ꯃꯥꯜꯂꯦ, ꯑꯗꯨꯝ ꯇꯨꯝꯊꯔꯝꯃꯦꯅꯦ꯫ ꯄꯨꯡꯁꯤꯁꯨ ꯊꯦꯡꯉꯦ, ꯅꯣꯏ ꯏꯃꯥ ꯄꯥꯕꯨꯡꯅ ꯍꯧꯖꯤꯛꯐꯥꯎ ꯍꯜꯂꯛꯇꯦꯅ ꯅꯨꯡꯁꯥ ꯊꯤꯅꯔꯝꯃꯅꯤ꯫ ꯂꯥꯛꯑꯣ, ꯅꯣꯏ ꯌꯨꯝꯐꯥꯎ ꯊꯤꯟꯕꯤꯒꯦ꯫" "ꯌꯥꯔꯅꯤ, ꯑꯩ ꯑꯗꯨꯝ ꯆꯠꯂꯒꯦ꯫" "ꯌꯥꯗꯦ, ꯌꯥꯗꯦ, ꯍꯧꯖꯤꯛꯀꯥꯟꯁꯦ ꯅꯨꯃꯤꯠ ꯇꯥꯔꯕꯅꯤ꯫ ꯅꯨꯄꯤꯅ ꯑꯃꯝ ꯑꯊꯦꯡꯕꯗ ꯆꯠꯄ ꯐꯠꯇꯦ, ꯑꯩ ꯊꯤꯟꯕꯤꯒꯦ꯫" "ꯍꯣꯏ꯫" ꯍꯥꯏꯗꯨꯅ ꯃꯣꯏ ꯑꯅꯤꯃꯛ ꯋꯥ ꯀꯔꯤꯝꯇ ꯉꯥꯡꯅꯗ ꯂꯨꯁꯤꯒꯤ ꯌꯨꯝ ꯇꯝꯅ ꯂꯥꯛꯂꯝꯃꯤ꯫ ꯂꯨꯁꯤꯒꯤ ꯃꯄꯥꯅ ꯁꯨꯃꯥꯡꯗ ꯂꯦꯞꯇꯨꯅ ꯂꯩꯔꯝꯃꯤ꯫ ꯏꯕꯣꯇꯣꯝꯕꯤꯁꯨ ꯃꯆꯥꯅꯨꯄꯤꯅ ꯂꯣꯌꯥꯒ ꯄꯨꯟꯅ ꯂꯥꯛꯃꯤꯟꯅꯕꯗꯨꯗ ꯅꯨꯡꯁꯥ ꯊꯤꯔꯝꯕ ꯈꯔ ꯐꯗꯨꯅ, "ꯑꯦ, ꯑꯩꯗꯤ ꯏꯆꯥ ꯂꯨꯁꯤꯁꯦ ꯀꯔꯥꯏ ꯆꯠꯈ꯭ꯔꯖꯥꯠꯅꯣꯅ ꯅꯨꯡꯁꯥ ꯊꯤꯔꯨꯔꯦꯗꯅ꯫ ꯑꯗꯨꯕꯨ ꯏꯕꯨꯡꯉꯣ ꯂꯣꯌꯥꯒ ꯂꯣꯏꯅꯅ ꯂꯥꯛꯄꯁꯤꯗ ꯑꯩ ꯊꯋꯥꯏ ꯈꯔꯗꯤ ꯅꯨꯡꯉꯥꯏꯔꯦ꯫" ꯆꯨꯡꯂꯨꯏꯁꯨ ꯃꯄꯥꯟ ꯊꯣꯔꯛꯇꯨꯅ, "ꯑꯩꯅ ꯍꯥꯏꯗ꯭ꯔꯣ, ꯃꯁꯥꯅ ꯁꯥ ꯁꯥꯒꯦ ꯆꯠꯈꯤꯕꯅꯤꯅ, ꯃꯁꯥꯅ ꯈꯪꯅ ꯆꯪꯂꯛꯀꯅꯤꯅ꯫ ꯅꯨꯄꯤ, ꯅꯪ ꯇꯨꯃꯤꯟ ꯂꯩꯌꯨꯀꯣ꯫" ꯃꯥꯒꯤ ꯋꯥꯍꯩꯗꯨꯗ ꯂꯨꯁꯤ ꯂꯣꯌꯥꯗ ꯇꯨꯃꯤꯟ ꯌꯦꯡꯅꯗꯨꯅ ꯂꯩ꯫ ꯑꯗꯨꯒ ꯂꯣꯌꯥꯅ, "ꯄꯥꯕꯨꯡ, ꯑꯩꯁꯦ ꯉꯁꯤ ꯏꯁꯥ ꯉꯝꯗꯗꯅ ꯂꯩꯕ, ꯑꯗꯨꯗ ꯑꯩꯅ ꯂꯨꯁꯤꯕꯨ ꯆꯥꯛ ꯈꯔ ꯊꯣꯡꯕꯤꯌꯣꯅ ꯀꯧꯕꯗꯨꯗ ꯊꯦꯡꯈꯤꯕꯅꯤ꯫" "ꯀꯩꯁꯨ ꯀꯥꯏꯗꯦ, ꯀꯩꯁꯨ ꯀꯥꯏꯗꯦ꯫ ꯏꯆꯥꯒꯤ ꯃꯇꯦꯡ ꯄꯥꯡꯕꯗ ꯊꯦꯡꯕꯗꯤ ꯀꯩꯁꯨ ꯀꯥꯏꯗꯦꯅ꯫ ꯑꯍꯤꯡ ꯅꯣꯡꯌꯥꯏꯗ ꯂꯥꯛꯂꯕꯁꯨ ꯏꯆꯥꯒꯤ ꯊꯕꯛꯅꯤꯕꯨ ꯍꯥꯏꯔꯗꯤ ꯑꯀꯥꯏꯕ ꯀꯩꯁꯨ ꯂꯩꯇꯦ ꯏꯄꯥꯒꯤꯗꯤ꯫" ꯂꯨꯁꯤ ꯂꯣꯌꯥꯅ ꯀꯟꯕꯤꯔꯦ ꯍꯥꯏꯕꯒꯤ ꯃꯇꯥꯒꯨꯝ ꯃꯊꯃꯣꯏꯗ ꯍꯔꯥꯎꯖꯩ꯫ "ꯄꯥꯕꯨꯡ, ꯑꯗꯨꯗꯤ ꯑꯩ ꯑꯃꯨꯛ ꯍꯟꯅꯕ ꯇꯧꯔꯒꯦ꯫" "ꯑꯧ, ꯏꯄꯥ ꯑꯁ꯭ꯋꯥꯏꯐꯥꯎ ꯊꯤꯟꯗꯣꯛꯀꯦ꯫" "ꯄꯥꯕꯨꯡ, ꯌꯥꯔꯅꯤ, ꯑꯩ ꯑꯗꯨꯝ ꯊꯣꯛꯈ꯭ꯔꯒꯦ꯫" "ꯌꯥꯗꯦ, ꯌꯥꯗꯦ, ꯊꯤꯟꯗꯣꯛꯀꯦ꯫ ꯂꯨꯁꯤ, ꯆꯪꯉꯣ ꯏꯃꯨꯡꯗ, ꯅꯃꯥꯅ ꯆꯥꯛ ꯊꯣꯡꯉꯤꯕꯗꯣ ꯌꯥꯎꯁꯤꯟꯕꯤꯔꯨꯆꯣ꯫" "ꯑꯍꯣꯏ, ꯄꯥꯕꯨꯡ꯫" ꯂꯨꯁꯤ ꯂꯣꯌꯥꯗ ꯈꯨꯌꯨꯝ ꯃꯃꯣꯟ ꯇꯧꯗꯨꯅ ꯇꯨꯡ ꯍꯟꯅ ꯌꯦꯡꯂꯝꯗꯨꯅ ꯏꯃꯨꯡꯗ ꯆꯪꯈꯤ꯫ ꯂꯣꯌꯥꯁꯨ ꯑꯗꯨ ꯃꯉꯥꯏ꯫ ꯑꯗꯨꯕꯨ ꯏꯕꯣꯇꯣꯝꯕꯤꯒ ꯄꯨꯟꯅ ꯊꯣꯛꯃꯤꯟꯅꯈꯤ꯫ ꯂꯨꯁꯤ ꯃꯃꯥꯏ ꯃꯅꯥꯛ ꯆꯪꯉꯛꯇꯨꯅ, "ꯏꯃꯥ, ꯀꯩ ꯃꯊꯦꯜ ꯊꯣꯡꯉꯤꯅꯣ?" ꯆꯣꯡꯂꯨꯏ ꯂꯨꯁꯤꯗ ꯑꯃꯨꯛ ꯌꯦꯡꯗꯨꯅ, "ꯑꯣ, ꯏꯕꯦꯝꯃ ꯍꯣꯏꯅ ꯆꯥꯕ ꯌꯥꯅꯕ ꯀꯣꯕꯤ ꯁꯥꯛ ꯑꯃ ꯊꯣꯡꯉꯦ, ꯀꯥꯡꯉꯧ ꯑꯃ ꯉꯧꯔꯦ꯫" "ꯑꯦ, ꯏꯃꯥ, ꯑꯩ ꯀꯩ ꯇꯧꯔꯛꯎꯒꯦ?" "ꯌꯥꯔꯦ, ꯌꯥꯔꯦ, ꯏꯕꯦꯝꯃꯅ ꯇꯧꯕꯤꯌꯨꯒ ꯍꯥꯏꯖꯗꯦ꯫ ꯑꯩꯗꯤ ꯐꯠꯇꯕ ꯃꯃꯥꯅꯤꯅ ꯑꯩꯅ ꯍꯥꯏꯕꯁꯨ ꯇꯥꯗꯦꯗꯅ, ꯌꯥꯗꯦꯗꯅ, ꯐꯩ, ꯐꯩ꯫ ꯌꯦꯡꯅꯕ ꯇꯥꯔꯦꯗꯅ, ꯅꯪꯅ ꯉꯝꯕ꯭ꯔꯥ, ꯑꯩꯅ ꯉꯝꯕ꯭ꯔꯥ ꯍꯥꯏꯕꯗꯣ꯫" "ꯀꯩꯅꯣ ꯏꯃꯥꯅ ꯍꯥꯏꯔꯤꯗꯨꯕꯣ? ꯑꯩꯅ ꯍꯥꯟꯅꯁꯨ ꯀꯌꯥꯔꯛ ꯍꯥꯏꯔꯕ ꯅꯠꯇ꯭ꯔꯣ, ꯅꯪꯒ ꯄꯨꯏꯀ ꯂꯨꯍꯣꯡꯒꯗꯕꯅꯦꯅ? "ꯏꯃꯥ, ꯑꯩ ꯑꯗꯨꯏ ꯅꯨꯄꯥꯗꯣ ꯍꯩꯅꯗꯦ꯫ ꯃꯤꯠꯌꯦꯡ ꯅꯥꯌꯦꯡ ꯑꯃ ꯆꯨꯝꯗꯦꯕ꯫ ꯑꯩꯉꯣꯟꯗ ꯅꯠꯇꯕ ꯃꯤꯠꯌꯦꯡ ꯌꯦꯡꯉꯦ꯫" "ꯑꯍꯥꯌꯣ, ꯏꯕꯦꯝꯃꯗꯤ ꯅꯕꯨꯛꯇꯣ ꯐꯠꯇ꯭ꯔꯕꯅꯤꯅ ꯃꯤꯉꯣꯟꯗꯁꯨ ꯂꯥꯟꯅ ꯈꯜꯂꯤꯕꯣꯏ ꯑꯣꯏꯔꯦ꯫ ꯑꯄꯨꯏꯗꯣ ꯐꯈ꯭ꯔꯕ ꯑꯉꯥꯡꯅꯤ, ꯃꯄꯥꯁꯨ MLAꯅꯦ꯫ ꯁꯤꯗ ꯅꯪꯅ ꯌꯥꯗ꯭ꯔꯤꯁꯤꯕꯨ ꯀꯔꯤꯒꯤꯅꯣꯕ?" "ꯏꯃꯥ, ꯑꯩ ꯃꯁꯤꯒꯤ ꯋꯥꯔꯤꯁꯦ ꯃꯈꯥ ꯇꯥꯅ ꯁꯥꯟꯅꯕ ꯄꯥꯝꯗꯦ," ꯍꯥꯏꯔꯒ ꯂꯨꯁꯤ ꯃꯥꯒꯤ ꯀꯥꯗ ꯆꯪꯈꯤ꯫ ꯆꯨꯡꯂꯨꯏꯁꯨ ꯂꯨꯁꯤꯕꯨ ꯌꯦꯡꯂꯒ ꯄꯣꯔꯧ ꯁꯣꯜꯍꯧꯏ꯫ "ꯏꯃꯥ ꯏꯄꯦꯝꯃ, ꯑꯣꯟꯊꯣꯛꯅꯁꯨ ꯃꯉꯥꯎ ꯀꯟꯈ꯭ꯔꯦꯗ꯫ ꯑꯩꯅ ꯍꯥꯏꯗꯤ ꯅꯨꯡꯉꯥꯏ ꯌꯥꯏꯐꯅ ꯂꯩꯁꯀꯣ ꯍꯥꯏꯕꯤꯕꯅꯦ꯫ ꯃꯥꯅ ꯌꯥꯗ꯭ꯔꯤꯕꯁꯦ, ꯏꯝꯐꯥꯜꯗꯒꯤ ꯄꯥꯈꯪ ꯑꯃ ꯂꯥꯛꯂꯤꯕꯁꯦ, ꯑꯁꯤꯗ ꯑꯁꯥꯒꯁꯨ ꯇꯧꯖꯔꯤ ꯃꯥꯜꯂꯤ, ꯑꯣꯏꯁꯨ ꯑꯣꯏꯔꯣꯏꯗꯕꯗ꯫ ꯀꯥꯟꯅꯗꯦ, ꯋꯥꯔꯤꯁꯤꯡꯁꯦ ꯑꯄꯨꯏꯗ ꯇꯝꯂꯒ ꯈꯪꯍꯟꯗꯕ ꯌꯥꯗꯦ, ꯅꯠꯇ꯭ꯔꯕꯗꯤ ꯑꯩ ꯁꯣꯏꯗꯅ ꯆꯣꯞꯄ ꯇꯥꯔꯦ꯫" ꯂꯨꯁꯤ ꯃꯥꯒꯤ ꯀꯥꯗ ꯐꯝꯗꯨꯅ ꯃꯊꯟꯇ ꯃꯨꯔꯨꯝ ꯃꯨꯔꯨꯝ ꯁꯣꯜꯂꯤ꯫ "ꯃꯤꯅ ꯁꯣꯝꯗ ꯑꯩꯒꯤ ꯅꯨꯄꯥꯒ ꯔꯣꯃꯥꯟꯁ ꯀꯟꯅ ꯌꯧꯔꯀꯥꯟꯁꯤꯗ, ꯑꯗꯨꯒꯤ ꯍꯪꯒꯣꯛ ꯃꯥꯟꯕ ꯑꯄꯨꯏ ꯍꯥꯏꯕꯗꯣ ꯑꯩꯕꯨ ꯂꯩꯕꯤꯌꯣꯅꯦ꯫ ꯑꯩ ꯁꯤꯔꯐꯥꯎ ꯃꯉꯣꯟꯗ ꯂꯩꯕꯗꯤ ꯁꯨꯡꯑꯣꯏ ꯑꯣꯏꯊꯣꯛꯇꯕꯅꯤ꯫ ꯌꯦꯡꯉꯨꯀꯣ, ꯃꯥꯅꯒ ꯐꯥꯅꯕ ꯍꯦꯛ ꯍꯣꯠꯅꯔꯛꯂꯕ, ꯑꯩꯗꯤ ꯏꯝꯐꯥꯜꯗ ꯑꯩꯒꯤ ꯅꯨꯄꯥꯏ ꯃꯅꯥꯛ ꯆꯦꯟꯈꯤꯒꯗꯕꯅꯤ꯫" ꯑꯁꯨꯝꯅ ꯅꯨꯃꯤꯠ ꯑꯗꯨ ꯑꯗꯨꯃꯛ ꯍꯧꯈꯤꯔꯝꯃꯤ꯫ ꯂꯣꯌꯥ ꯃꯁꯥ ꯈꯔ ꯐꯔꯦ ꯍꯥꯏꯅ ꯏꯔꯨ ꯃꯥꯏꯊꯖꯗꯨꯅ ꯆꯥꯛ ꯇꯣꯛꯇꯨꯅ ꯄꯥꯔꯤꯍꯣꯏꯒꯤ ꯌꯨꯝꯗ ꯂꯥꯛꯂꯝꯃꯤ꯫ ꯄꯥꯔꯤꯁꯨ ꯉꯁꯤꯗꯤ ꯁꯟꯗꯦꯅꯤ ꯍꯥꯏꯅ ꯀꯔꯤꯃꯠꯇ ꯆꯠꯊꯣꯛꯇꯅ ꯂꯩꯔꯝꯃꯤ꯫ ꯆꯥꯛ ꯇꯣꯛꯄꯒꯤ ꯃꯄꯥꯜꯗ ꯉꯥꯏꯍꯥꯛ ꯊꯣꯔꯛꯂꯝꯃꯤ ꯄꯥꯔꯤ꯫ ꯇꯥꯟꯖꯥꯗꯨꯗ ꯃꯄꯥꯜꯗ ꯒꯥꯔꯤ ꯈꯥꯝꯕꯒꯤ ꯃꯈꯣꯜ ꯇꯥꯏ ꯍꯥꯏꯗꯨꯅ ꯊꯣꯔꯛꯄꯗ ꯂꯣꯌꯥ ꯑꯣꯏꯔꯝꯃꯤ꯫ "ꯑꯗꯨꯅ ꯅꯪ ꯉꯝꯕ?" "ꯃꯥꯅꯦ ꯇꯥꯃꯣ꯫ ꯂꯥꯛꯑꯣ, ꯂꯥꯛꯑꯣ, ꯏꯃꯨꯡ ꯆꯪꯁꯤ꯫" ꯄꯥꯔꯤꯒ ꯃꯈꯣꯏ ꯑꯅꯤ ꯗꯥꯏꯅꯤꯡ ꯔꯨꯝꯗ ꯆꯪꯉꯛꯏ꯫ ꯂꯤꯡꯖꯦꯜꯁꯨ ꯂꯣꯌꯥ ꯎꯕꯗ ꯉꯛꯅ ꯌꯦꯡꯗꯨꯅ ꯂꯩꯍꯧꯏ꯫ "ꯇꯥꯃꯣ, ꯂꯩꯁꯅꯥ ꯍꯣꯏꯗꯤ?" "ꯃꯥꯗꯤ ꯃꯤꯅꯤꯁꯇꯔ ꯉꯝꯕꯗꯣ ꯀꯅꯥꯅ ꯀꯩꯗꯧꯕꯒꯤ ꯐꯥꯈꯤꯕꯅꯣ ꯈꯪꯗꯦ ꯍꯥꯏꯗꯅ ꯉꯁꯥꯏ ꯅꯣꯡꯉꯥꯟꯕꯗꯒꯤ ꯊꯣꯛꯈꯤꯕꯗꯨꯅ ꯍꯧꯖꯤꯛ ꯐꯥꯎꯕ ꯍꯟꯖꯤꯜꯂꯛꯇ꯭ꯔꯤꯅꯦ꯫" "ꯅꯪꯅ ꯁꯨꯃꯥꯏꯅ ꯋꯥꯈꯜꯒ ꯇꯥꯔꯛꯄꯁꯦ ꯑꯩ ꯌꯥꯝꯅ ꯄꯦꯜꯂꯦ꯫ ꯆꯥꯛꯀ ꯆꯥꯔꯛꯑꯕꯣ?" "ꯆꯥꯔꯛꯑꯦ꯫ ꯑꯗꯣ ꯇꯥꯃꯣ, ꯑꯩꯅ ꯂꯥꯛꯏꯁꯦ ꯇꯥꯃꯣꯗ ꯋꯥ ꯈꯔ ꯇꯥꯟꯅꯁꯤꯅ ꯂꯥꯛꯄꯅꯦ꯫" "ꯍꯥꯏꯌꯨ, ꯀꯔꯤ ꯃꯔꯝꯒꯤ ꯇꯥꯟꯅꯁꯤ ꯍꯥꯏꯔꯤꯅꯣ?" "ꯑꯩꯅ ꯍꯥꯏꯗꯣꯔꯤꯕ ꯋꯥꯁꯦ ꯂꯩꯁꯅꯥꯒꯤ ꯇꯨꯡꯒꯤ ꯄꯨꯟꯁꯤꯗ ꯌꯥꯏꯐꯅꯕꯅꯦ꯫" "ꯍꯥꯏꯌꯨ, ꯂꯩꯁꯅꯥ ꯀꯩꯗꯧꯔꯕ?" "ꯂꯩꯁꯅꯥꯒ ꯉꯝꯕꯒ ꯅꯛꯁꯤꯜꯂꯤꯕꯁꯤ ꯌꯥꯔꯤꯃꯈꯩ ꯃꯗꯨ ꯇꯧꯍꯟꯕꯤꯒꯅꯨ꯫" ꯂꯣꯌꯥꯅ ꯋꯥꯔꯤ ꯄꯨꯝꯕ ꯑꯃꯠꯇ ꯆꯤꯠꯊꯗꯅ ꯄꯥꯔꯤꯗ ꯇꯝꯂꯝꯃꯤ꯫ ꯂꯣꯌꯥꯒꯤ ꯋꯥꯔꯤꯗꯨꯗ ꯑꯉꯛꯄ ꯑꯀꯤꯕ ꯍꯥꯏꯕꯗꯨ ꯑꯣꯏ ꯄꯥꯔꯤ꯫ ꯑꯗꯨꯒ ꯂꯣꯌꯥꯅ ꯊꯧꯕ ꯑꯃꯗꯤ ꯉꯝꯕꯒꯤ ꯐꯣꯟꯁꯤꯡ ꯄꯨꯊꯣꯔꯛꯇꯨꯅ ꯃꯣꯏꯒꯤ ꯐꯠꯇꯕ ꯀꯦꯔꯦꯛꯇꯔꯁꯤꯡꯕꯨ ꯈꯪꯍꯜꯂꯝꯃꯤ꯫ ꯃꯣꯏꯁꯤꯗꯤ ꯃꯥꯂꯦꯝꯁꯤꯗꯒꯤ ꯃꯔꯨ ꯐꯪꯅ ꯃꯨꯊꯠꯀꯗꯕꯅꯤ꯫ ꯌꯥꯝ ꯅꯨꯡꯉꯥꯏꯔꯦ, ꯅꯪꯅ ꯋꯥꯔꯤ ꯄꯨꯝꯕ ꯇꯝꯗꯨꯅ ꯑꯩꯉꯣꯟꯗ ꯈꯪꯍꯜꯂꯛꯂꯤꯕꯁꯤ꯫ ꯑꯩ ꯂꯩꯁꯅꯥꯗꯁꯨ ꯐꯖꯅ ꯍꯥꯏꯒꯦ꯫" ꯇꯥꯟꯖꯥꯗꯨꯗ ꯂꯩꯁꯅꯥ ꯏꯁꯨꯛ ꯁꯨꯛꯊꯕ ꯃꯈꯩ ꯂꯥꯛꯂꯝꯃꯤ꯫ ꯄꯥꯔꯤꯒ ꯋꯥꯔꯤ ꯁꯥꯟꯅꯔꯤꯕꯗꯣ ꯀꯅꯥꯅꯣ ꯍꯥꯏꯗꯨꯅ ꯌꯦꯡꯂꯛꯏ꯫ ꯂꯣꯌꯥ ꯂꯩꯁꯅꯥꯅ ꯃꯨꯟꯅ ꯌꯦꯡꯁꯤꯜꯂꯛꯄꯗꯨꯗ ꯃꯁꯥꯗꯨ ꯏꯄꯥ ꯄꯥꯈꯠꯂꯤ꯫ "ꯇꯥꯃꯣ, ꯑꯩ ꯆꯠꯂꯒꯦ꯫" "ꯉꯥꯏꯈꯣꯅ ꯅꯪꯕꯣ, ꯆꯥꯒ ꯊꯛꯇ꯭ꯔꯤ꯫" "ꯌꯥꯔꯅꯤ ꯇꯥꯃꯣ, ꯀꯣꯟꯅ ꯊꯛꯑꯒꯦ꯫" ꯍꯥꯏꯔꯒ ꯌꯥꯡꯅ ꯄꯥꯔꯤꯅ ꯍꯥꯏꯕ ꯇꯥꯗꯕ ꯃꯈꯩ ꯆꯠꯈꯤ꯫ ꯂꯣꯌꯥꯁꯨ ꯒꯥꯔꯤ ꯁ꯭ꯇꯥꯔꯠ ꯇꯧꯗꯨꯅ ꯊꯧꯈꯤ꯫ ꯉꯁꯤꯗꯤ ꯃꯌꯨꯝꯗ ꯆꯪꯉꯝꯒꯦ ꯈꯜꯂꯗꯨꯅ ꯊꯧꯔꯛꯂꯝꯃꯤ꯫ ꯀꯔꯤ ꯋꯥꯈꯜ ꯈꯜꯂꯛꯄꯒꯤꯅꯣ ꯈꯪꯗꯦ, ꯃꯃꯥꯒꯤ ꯈꯣꯟꯖꯦꯜꯅ ꯏꯕꯨꯡꯉꯣ ꯀꯧꯕꯗꯨꯁꯨ ꯉꯁꯤꯗꯤ ꯈꯪꯇꯥ ꯇꯥꯅꯤꯡꯂꯛꯄꯗꯧꯅ ꯉꯝꯖꯕꯤ ꯊꯥꯗꯨꯅ ꯊꯧꯔꯛꯏ꯫ ꯑꯗꯨꯕꯨ ꯇꯥꯟꯖꯥꯗꯨꯗ ꯅꯨꯄꯤ ꯑꯃ ꯈꯪꯍꯧꯗꯅ ꯂꯝꯕꯤ ꯂꯥꯟꯊꯣꯔꯛꯄꯗ ꯂꯣꯌꯥꯒꯤ ꯒꯥꯔꯤꯅ ꯊꯦꯡꯒꯦ ꯇꯧꯔꯝꯃꯤ꯫ ꯅꯨꯄꯤꯗꯨ ꯊꯦꯡꯒꯅꯤ ꯈꯟꯗꯨꯅ ꯂꯩꯊꯣꯛꯅꯕ ꯍꯣꯠꯅꯕꯗ ꯂꯣꯌꯥ ꯈꯣꯡꯅꯥꯡ ꯄꯥꯟꯕꯤ ꯑꯃꯗ ꯊꯦꯡꯖꯤꯜꯂꯝꯃꯤ꯫ ꯂꯝꯕꯤ ꯃꯇꯥꯏꯗ ꯂꯩꯔꯤꯕ ꯃꯤꯁꯤꯡꯗꯨꯅ ꯂꯣꯌꯥꯕꯨ ꯔꯥꯖꯇ ꯄꯨꯈꯠꯂꯝꯃꯤ꯫ ꯂꯣꯌꯥ ꯁꯣꯛꯑꯦ ꯍꯥꯏꯕꯗꯣ ꯆꯤꯡꯂꯦꯟꯁꯨ ꯇꯥꯔꯗꯨꯅ ꯃꯃꯥꯒ ꯄꯨꯟꯅ ꯍꯣꯁꯄꯤꯇꯥꯜꯗ ꯂꯥꯛꯑꯝꯃꯤ꯫ ꯁꯅꯥꯔꯩ ꯄꯥꯈꯠꯅ, "ꯏꯕꯨꯡꯉꯣ, ꯂꯣꯌꯥꯗꯨꯕꯨ ꯀꯌꯥꯝ ꯁꯣꯛꯄꯖꯥꯠꯅꯣꯅꯦ?" "ꯏꯃꯥ, ꯈꯪꯗ꯭ꯔꯤꯌꯦ꯫ ꯏꯃꯥꯟꯅꯕꯅ ꯔꯥꯖꯇ ꯄꯨꯕ ꯑꯃꯅ ꯄꯥꯎ ꯄꯤꯔꯛꯄꯅꯦ꯫ ꯑꯗꯣ ꯃꯥꯒꯤꯗꯣ ꯈꯔ ꯀꯟꯅ ꯌꯩꯁꯤꯟꯕ ꯌꯥꯎꯕ ꯃꯥꯜꯂꯦꯗꯤ ꯍꯥꯏ꯫" "ꯑꯗꯨꯕꯨ ꯏꯕꯨꯡꯉꯣ, ꯃꯣꯏꯒꯤ ꯏꯃꯥ ꯄꯥꯕꯨꯡꯗ ꯑꯃꯨꯛꯇ ꯈꯪꯍꯟꯕꯗꯤ ꯁꯨꯝꯗꯕ꯭ꯔꯥꯅꯦ?" "ꯃꯃꯥ ꯃꯦꯝꯃꯗꯣ ꯃꯆꯥꯒꯤ ꯋꯥꯈꯟꯗ ꯆꯥꯒꯅꯤ ꯊꯛꯀꯅꯤ ꯈꯪꯗꯗꯅ ꯂꯩꯔꯤꯕꯅꯤ꯫ ꯑꯗꯨꯗ ꯃꯆꯥꯒꯤ ꯋꯥꯁꯦ ꯇꯝꯂꯨꯔꯕꯗꯤ ꯃꯃꯥꯒꯤ ꯐꯤꯕꯝꯗ ꯑꯃꯨꯛ ꯀꯔꯤ ꯑꯣꯏꯍꯧꯕ? ꯈꯪꯗ꯭ꯔꯦꯗ ꯇꯧꯔꯤꯕꯁꯦ꯫" "ꯏꯃꯥ, ꯑꯩ ꯄꯥꯕꯨꯡꯗꯗꯤ ꯄꯥꯎꯁꯦ ꯈꯪꯍꯜꯂꯒꯦ, ꯏꯃꯥꯅ ꯀꯣꯟꯅ ꯈꯪꯉꯁꯨ꯫" "ꯍꯣꯏ, ꯍꯣꯏ, ꯑꯗꯨꯃꯥꯏꯅ ꯇꯧꯔꯣ꯫ ꯑꯗꯨꯗꯤ ꯏꯃꯥ, ꯂꯣꯌꯥꯁꯨ ꯃꯅꯨꯡ ꯄꯨꯁꯤꯟꯈꯤꯕ ꯃꯥꯜꯂꯦ꯫ ꯄꯥꯕꯨꯡꯗ ꯐꯣꯟ ꯑꯝꯇ ꯇꯧꯈꯤꯒꯦ꯫" ꯑꯁꯨꯝꯅ ꯆꯤꯡꯂꯦꯟꯅ ꯄ꯭ꯔꯦꯝꯗ ꯐꯣꯟ ꯇꯧꯔꯛꯂꯝꯃꯤ꯫ ꯑꯗꯨꯒ ꯄꯥꯔꯤꯗ ꯑꯃꯨꯛ, "ꯇꯥꯃꯣ, ꯂꯣꯌꯥꯗꯨ ꯔꯥꯖꯇ ꯑꯦꯛꯁꯤꯗꯦꯟ ꯊꯣꯛꯇꯅ ꯄꯨꯈꯠꯂꯛꯇꯅ ꯂꯥꯏꯀꯠꯅꯔꯤ꯫ ꯇꯥꯃꯣ ꯑꯝꯇ ꯂꯥꯛꯄꯤꯒꯦꯔꯥ?" "ꯍꯩꯃꯥ, ꯂꯥꯛꯅꯕ ꯇꯧꯔꯒꯦ꯫" ꯍꯥꯏꯔꯒ ꯐꯣꯟꯗꯣ ꯊꯝꯃꯤ꯫ ꯄꯥꯔꯤ ꯍꯥꯊꯨ ꯍꯥꯊꯨ ꯂꯣꯏꯁꯤꯜꯂꯤ꯫ ꯂꯥꯟ ꯂꯥꯛꯄꯗꯧꯅ ꯂꯣꯏꯁꯤꯟꯕꯗꯨꯗ ꯂꯩꯁꯅꯥꯅ ꯀꯩꯗꯧꯕ ꯌꯥꯎꯔꯖꯥꯠꯅꯣꯅ, "ꯇꯥꯃꯣ, ꯀꯩꯗꯧꯔꯒꯦ?" "ꯑꯩꯈꯣꯏ ꯁꯤꯗ ꯂꯩꯔꯝꯕ ꯉꯝꯕꯗꯣ ꯉꯁꯤ ꯑꯦꯛꯁꯤꯗꯦꯟ ꯊꯣꯛꯑꯦꯅ ꯆꯤꯡꯂꯦꯟꯅ ꯍꯥꯏꯔꯛꯄ, ꯑꯗꯨ ꯑꯃꯨꯛꯇ ꯌꯧꯔꯨꯒꯦ ꯇꯧꯕꯅꯤ꯫" ꯂꯩꯁꯅꯥ ꯉꯝꯕꯒꯤ ꯋꯥ ꯄꯜꯂꯛꯄꯗꯨꯗ ꯃꯆꯤꯟ ꯑꯗꯨ ꯄꯩꯊꯣꯛꯇꯨꯅ ꯍꯥꯏꯔꯛꯏ꯫ "ꯑꯗꯨꯗ ꯇꯥꯃꯣ ꯀꯔꯤ ꯃꯔꯝꯒꯤ ꯆꯠꯇꯣꯏꯕ?" "ꯂꯝ ꯍꯦꯟꯅꯨꯀꯣ ꯅꯪ, ꯑꯩ ꯍꯜꯂꯛꯑꯒ ꯁꯥꯟꯅꯒꯗꯕ ꯋꯥꯔꯤꯁꯨ ꯌꯥꯝ ꯂꯩ꯫ ꯂꯤꯡꯖꯦꯜ ꯅꯣꯏ ꯑꯅꯤ ꯐꯖ ꯂꯩꯔꯝꯃꯨ꯫" ꯂꯤꯡꯖꯦꯜ ꯄꯥꯔꯤꯅ ꯍꯥꯊꯨ ꯍꯥꯊꯨ ꯆꯠꯈꯤꯕꯗꯨꯗ ꯂꯩꯁꯅꯥꯒꯤ ꯃꯅꯥꯛ ꯆꯪꯂꯛꯇꯨꯅ ꯍꯪꯂꯛꯏ, "ꯁꯦ, ꯀꯩꯗꯧꯕ ꯌꯥꯎꯔꯒꯦ ꯇꯥꯃꯣ ꯄꯥꯔꯤꯅ ꯐꯤꯡꯅ ꯆꯠꯈꯤꯁꯤꯕꯣ?" "ꯑꯣ, ꯑꯩꯈꯣꯏ ꯁꯤꯗ ꯂꯩꯔꯝꯕ ꯍꯨꯔꯥꯟꯕ ꯃꯥꯟꯕ ꯉꯥꯎꯁꯤꯟꯅꯔꯒ ꯂꯩꯔꯝꯕꯗꯣ, ꯉꯥꯎꯗꯤ ꯉꯥꯎꯗꯅ꯫" "ꯑꯁꯦꯡꯕꯔ ꯏꯆꯦ? ꯃꯥꯒꯤꯗꯨꯕꯨ ꯉꯥꯎꯁꯤꯟꯅꯔꯤꯔꯣ?" "ꯎꯝ, ꯀꯥꯟꯅꯗꯦ꯫ ꯆꯥ ꯑꯣꯏꯅ ꯂꯣꯜꯂ ꯊꯛꯁꯤ ꯂꯥꯛꯑꯣ꯫" "ꯎꯝ꯫" ꯁꯣꯝꯗꯅ ꯄ꯭ꯔꯦꯝ ꯃꯤꯇꯤꯡ ꯂꯣꯏꯗꯨꯅ ꯃꯥꯒꯤ ꯐꯣꯟꯗꯣ ꯍꯥꯡꯂꯒ ꯌꯦꯡꯕ ꯃꯇꯝꯗ ꯆꯤꯡꯂꯦꯟꯒꯤ ꯃꯤꯁ ꯀꯣꯜ ꯑꯍꯨꯝ ꯂꯩꯔꯝꯕꯗꯨꯗ ꯊꯤꯟꯊꯕ ꯇꯧꯗꯅ ꯀꯣꯜ ꯇꯧꯔꯛꯏ꯫ "ꯆꯤꯡꯂꯦꯟ, ꯀꯩꯗꯧꯔꯦ?" "ꯄꯥꯕꯨꯡ, ꯉꯁꯥꯏ ꯐꯣꯟꯁꯨ ꯄꯥꯏꯔꯛꯇꯦ꯫ ꯂꯣꯌꯥꯉꯝꯕꯗꯣ ꯑꯦꯛꯁꯤꯗꯦꯟ ꯊꯣꯛꯇꯅ ꯔꯥꯖꯇ ꯄꯨꯈꯠꯂ ꯂꯥꯏꯀꯠꯅ ꯂꯩꯔꯦ꯫ ꯍꯧꯖꯤꯛꯄꯨꯗꯤ ꯗꯣꯛꯇꯔꯅ ꯃꯅꯨꯡꯗ ꯄꯨꯁꯤꯟꯈꯤ꯫" ꯄ꯭ꯔꯦꯝ ꯃꯆꯥꯒꯤ ꯃꯋꯥ ꯃꯄꯥꯎ ꯇꯥꯗꯕ ꯀꯨꯏꯕꯒ ꯃꯆꯥꯒꯤ ꯁꯛꯇꯝ ꯌꯦꯡꯅꯤꯡꯂꯤꯕ ꯄ꯭ꯔꯦꯝ ꯏꯄꯥ ꯄꯥꯈꯠꯅ, "ꯍꯣꯏ, ꯍꯣꯏ, ꯑꯩ ꯂꯥꯛꯅꯕ ꯇꯧꯔꯒꯦ꯫ ꯑꯗꯣ ꯏꯃꯥꯗꯗꯤ ꯄꯥꯎꯁꯦ ꯈꯪꯍꯟꯕꯤꯔꯛꯀꯅꯨ꯫ ꯃꯁꯥ ꯐꯠꯇ꯭ꯔꯤꯉꯩꯗ ꯑꯃꯨꯛ ꯄꯥꯎꯁꯦ ꯇꯥꯔꯗꯤ ꯏꯃꯥꯗꯣ ꯄꯥꯈꯠꯈꯤꯗꯅ ꯂꯥꯛꯅꯕ ꯉꯝꯃꯔꯣꯏ꯫" "ꯐꯔꯦ, ꯐꯔꯦ꯫" ꯁꯣꯝꯗꯅ ꯂꯨꯁꯤ ꯃꯃꯥꯟꯅꯕꯤꯁꯤꯡꯒ ꯋꯥꯀꯤꯡ ꯊꯣꯔꯛꯂꯝꯃꯤ꯫ ꯑꯄꯨꯏꯁꯨ ꯃꯃꯥꯟꯅꯕ ꯈꯔꯒ ꯄꯨꯟꯁꯤꯟꯗꯨꯅ ꯂꯩꯔꯝꯃꯤ꯫ ꯃꯣꯏꯅ ꯂꯩꯔꯤꯕ ꯐꯤꯕꯝꯗꯨ ꯃꯤꯅ ꯍꯦꯛ ꯌꯦꯡꯕꯗ ꯃꯣꯏꯒꯤ ꯃꯅꯥꯛ ꯅꯛꯅ ꯆꯠꯄꯗ ꯍꯪꯒꯣꯏꯒꯗꯕ ꯃꯑꯣꯡꯅꯤ꯫ "ꯑꯄꯨꯏ, ꯅꯣꯏ ꯂꯤꯁꯤ ꯂꯥꯛꯑꯦꯍꯦ꯫" ꯑꯄꯨꯏ ꯃꯃꯤꯠ ꯃꯅꯥꯗꯨ ꯎꯏꯔꯨꯝ ꯎꯏꯔꯨꯝ ꯇꯧꯗꯨꯅ, ꯃꯈꯨꯠꯇꯨꯅ ꯃꯅꯥꯇꯣꯟꯗꯨ ꯅꯣꯏꯗꯨꯅ, ꯃꯃꯥꯏ ꯑꯗꯨ ꯍꯣꯠꯇꯨꯅ, ꯂꯨꯁꯤꯒꯤ ꯂꯝꯕꯤ ꯊꯠꯇꯨꯅ ꯍꯥꯏꯔꯛꯏ꯫ "ꯂꯨꯁꯤ, ꯉꯥꯏꯈꯣ꯫ ꯑꯩꯈꯣꯏ ꯑꯅꯤ ꯋꯥꯔꯤ ꯁꯥꯟꯅꯈꯤꯁꯦ꯫ ꯑꯩ ꯅꯪꯕꯨ ꯉꯥꯏꯔꯝꯃꯤꯕꯅꯤ꯫" "ꯅꯪꯒ ꯑꯩꯒꯗꯤ ꯀꯔꯤ ꯋꯥꯔꯤ?" ꯍꯩꯅꯗꯅ ꯍꯥꯏꯔꯛꯄꯅꯤ꯫ "ꯅꯪ ꯑꯩ ꯑꯦꯡꯒꯦꯖ ꯃꯦꯔꯦꯖ ꯇꯧꯗꯣꯏꯁꯤꯗꯤ꯫" "ꯀꯔꯤ? ꯅꯪꯒ ꯑꯩꯒ ꯃꯦꯔꯦꯖ? ꯑꯗꯨ ꯑꯃ ꯑꯣꯏꯔꯔꯣꯏ ꯏꯕꯨꯡꯉꯣ꯫ ꯑꯩꯗꯤ ꯅꯪꯉꯣꯟꯗ ꯂꯩꯔꯣꯏ꯫ ꯑꯩꯗꯤ ꯃꯩꯇꯩ ꯅꯤꯉꯣꯜꯅꯤ꯫ ꯑꯗꯨꯅ ꯃꯩꯇꯩ ꯅꯨꯄꯥꯗ ꯂꯨꯍꯣꯡꯒꯅꯤ꯫" "ꯀꯔꯤ?" ꯑꯄꯨꯏ ꯂꯨꯁꯤ ꯃꯅꯥꯛ ꯆꯪꯁꯤꯜꯂꯛꯇꯨꯅ, "ꯅꯪꯗꯤ ꯑꯄꯨꯏ ꯑꯩꯒꯤ ꯈꯛ ꯑꯣꯏꯒꯗꯕꯅꯤ꯫ ꯑꯇꯩ ꯀꯅꯥꯒꯤꯁꯨ ꯑꯣꯏꯕ ꯌꯥꯔꯣꯏꯅꯦ꯫ ꯅꯪꯅ ꯑꯥꯗꯒꯤ ꯂꯥꯛꯄ ꯏꯝꯐꯥꯜ ꯃꯆꯥ ꯂꯣꯌꯥꯕꯨ ꯅꯨꯡꯁꯤ ꯍꯥꯏꯕꯁꯦ ꯑꯩ ꯈꯪꯉꯤꯅꯦ꯫ ꯑꯗꯨꯕꯨ ꯅꯪꯗꯤ ꯑꯇꯩ ꯀꯅꯥꯒꯤꯁꯨ ꯑꯣꯏꯕ ꯌꯥꯔꯣꯏꯌꯦ꯫ ꯑꯄꯨꯏ ꯑꯩꯒꯤ ꯈꯛ ꯑꯣꯏꯒꯗꯕꯅꯦ꯫" "ꯑꯩ ꯅꯪꯒꯤ ꯋꯥꯗꯨ ꯇꯥꯅꯤꯡꯗꯦ꯫ ꯑꯩꯅ ꯃꯉꯣꯟꯗ ꯂꯩꯒꯅꯤ ꯍꯥꯏꯅ ꯋꯥꯁꯛꯈ꯭ꯔꯦ꯫" "ꯂꯨꯁꯤ!" ꯂꯨꯁꯤꯗ ꯈꯨꯠ ꯊꯥꯒꯦ ꯇꯧꯏ, ꯑꯗꯨꯒ, "ꯂꯨꯁꯤ, ꯅꯪ ꯑꯩꯕꯨ ꯁꯤꯛꯅꯒꯅꯨꯀꯣ꯫ ꯑꯩꯅ ꯇꯧꯒꯦ ꯈꯟꯈꯤꯕ ꯊꯕꯛ ꯈꯨꯗꯤꯡꯃꯛ ꯄꯥꯡꯊꯣꯛꯇꯅ ꯈꯛ ꯇꯣꯛꯇꯕꯅꯤꯀꯣ, ꯃꯁꯤ ꯈꯪꯉꯣ꯫" ꯑꯩꯅ ꯍꯥꯏꯕꯗ ꯅꯪꯅ ꯌꯥꯗ꯭ꯔꯕꯗꯤ ꯂꯣꯌꯥꯕꯨ ꯑꯩꯒꯤ ꯒꯟꯅ ꯀꯥꯞꯇꯨꯅ ꯍꯥꯠꯀꯅꯤ꯫" "ꯑꯩ ꯅꯪꯒꯤ ꯋꯥꯔꯤꯗꯣ ꯇꯥꯕ ꯄꯥꯝꯗꯦ꯫ ꯆꯠꯊꯣꯛ, ꯑꯩꯈꯣꯏ ꯆꯠꯀꯦ," ꯍꯥꯏꯗꯨꯅ ꯂꯨꯁꯤ ꯆꯠꯈꯤ꯫ ꯑꯄꯨꯏ ꯂꯨꯁꯤꯅ ꯆꯠꯈꯤꯕꯗꯨ ꯌꯦꯡꯍꯧꯗꯨꯅ ꯑꯃꯨꯛ ꯂꯥꯎꯔꯛꯏ, "ꯂꯨꯁꯤ, ꯂꯨꯁꯤ, ꯅꯪ ꯍꯌꯦꯡꯗꯒꯤ ꯑꯄꯨꯏ ꯑꯩꯒꯤ ꯑꯣꯏꯔꯗꯝꯅꯤꯀꯣ!" ꯁꯣꯝꯗꯅ ꯄ꯭ꯔꯦꯝ ꯃꯥꯒꯤ ꯑꯦꯁꯀꯣꯔꯠꯀ ꯂꯣꯏꯅꯗꯨꯅ ꯍꯣꯁꯄꯤꯇꯥꯜꯗ ꯂꯥꯛꯑꯝꯃꯤ꯫ ꯄꯥꯔꯤꯗꯤ ꯄ꯭ꯔꯦꯝꯅ ꯍꯣꯁꯄꯤꯇꯥꯜꯗ ꯂꯥꯛꯄꯗꯨꯗ ꯑꯉꯛꯄ ꯍꯥꯏꯗꯨ ꯑꯣꯏꯔꯝꯃꯤ꯫ ꯁꯅꯥꯔꯩ ꯆꯤꯡꯂꯦꯟꯗꯤ ꯄ꯭ꯔꯦꯝ ꯂꯥꯛꯄ ꯎꯕꯗ ꯍꯔꯥꯎꯖꯗꯨꯅ ꯆꯪꯁꯤꯜꯂꯛꯏ꯫ ꯄ꯭ꯔꯦꯝꯅ ꯆꯤꯡꯂꯦꯟꯗ ꯍꯪꯂꯛꯏ, "ꯆꯤꯡꯂꯦꯟ, ꯂꯣꯌꯥ ꯀꯩꯗꯧꯔꯦ?" "ꯄꯥꯕꯨꯡ, ꯍꯧꯖꯤꯛ ꯐꯥꯎꯒꯤꯗꯤ ꯀꯩꯝꯇ ꯍꯥꯏꯔꯛꯇ꯭ꯔꯤ꯫" ꯇꯥꯟꯖꯥꯗꯨꯗ ꯗꯣꯛꯇꯔꯗꯨ ꯊꯣꯔꯛꯂꯝꯃꯤ꯫ ꯃꯗꯨꯗ ꯃꯌꯥꯝꯗꯨ ꯗꯣꯛꯇꯔꯒꯤ ꯃꯅꯥꯛ ꯆꯪꯁꯤꯜꯂꯛꯇꯨꯅ, "ꯗꯣꯛꯇꯔ!" ꯗꯣꯛꯇꯔꯗꯨ ꯃꯈꯣꯏꯒꯤ ꯃꯅꯥꯛꯇ ꯄ꯭ꯔꯦꯝ ꯌꯥꯎꯔꯝꯕꯗꯨꯗ ꯉꯛꯇꯨꯅ, "ꯑꯦ, ꯁꯥꯔ, ꯀꯔꯣꯝꯗꯒꯤꯅꯣ? ꯄꯦꯁꯦꯟꯁꯤꯒ ꯀꯔꯤ ꯃꯔꯤ ꯊꯣꯛꯅꯕꯤꯕꯒꯦ?" ꯄ꯭ꯔꯦꯝ ꯆꯤꯡꯂꯦꯟꯗ ꯑꯃꯨꯛ ꯌꯦꯡꯂꯛꯇꯨꯅ ꯅꯤꯡꯉꯝꯗꯕꯒꯤ ꯈꯣꯟꯖꯦꯜꯗ, "ꯑꯩ ꯄꯦꯁꯦꯟꯁꯤꯒꯤ ꯍꯦꯛ ꯄꯣꯛꯄ ꯃꯄꯥꯅꯤ꯫" "ꯑꯣ ꯃꯥꯏ ꯒꯣꯗ!" ꯄꯥꯔꯤꯗꯤ ꯄ꯭ꯔꯦꯝꯅ ꯂꯣꯌꯥꯒꯤ ꯃꯄꯥ ꯑꯣꯏꯔꯝꯕꯗꯨꯗ ꯉꯛꯄꯗꯒꯤ ꯑꯉꯛꯄ ꯍꯥꯏꯕꯗꯨ ꯑꯣꯏꯈ꯭ꯔꯦ꯫ ꯄ꯭ꯔꯦꯝꯅ ꯗꯣꯛꯇꯔꯗ ꯌꯥꯝ ꯈꯪꯅꯤꯡꯅ ꯍꯥꯏꯔꯛꯏ, "ꯑꯗꯨ ꯗꯣꯛꯇꯔ, ꯏꯆꯥꯒꯤ ꯐꯤꯕꯝꯁꯤꯕꯨ?" "ꯁꯥꯔ, ꯃꯥꯒꯤꯁꯤ ꯀꯣꯛꯀꯤ ꯁꯔꯨꯛꯇ ꯑꯀꯟꯕ ꯄꯣꯠ ꯑꯃꯅ ꯀꯟꯅ ꯌꯩꯁꯤꯟꯈꯤꯕꯅ ꯃꯥꯒꯤ ꯅꯤꯡꯁꯤꯡꯕꯒꯤ ꯁꯛꯇꯤ ꯄꯨꯝꯕ ꯃꯥꯡꯈ꯭ꯔꯦ꯫ ꯑꯗꯨꯕꯨ ꯀꯩꯁꯨ ꯅꯨꯡꯁꯥ ꯊꯤꯅꯤꯡꯉꯥꯏ ꯑꯣꯏꯗꯦ꯫ ꯃꯥꯕꯨ ꯃꯄꯥꯜꯗ ꯆꯠꯇꯨꯅ ꯂꯥꯌꯦꯡꯖꯒꯦ ꯍꯥꯏꯔꯁꯨ ꯀꯩꯁꯨꯕꯨꯗꯤ ꯀꯥꯏꯗꯦ꯫ ꯑꯗꯨꯕꯨ ꯃꯄꯥꯜꯗ ꯆꯠꯄꯒꯤ ꯀꯥꯟꯅꯕꯁꯨ ꯐꯪꯗꯧ ꯃꯥꯟꯗꯦ꯫ ꯃꯥꯕꯨ ꯋꯥꯈꯜ ꯅꯨꯡꯉꯥꯏꯍꯟꯗꯨꯅ, ꯃꯥꯒꯤ ꯑꯅꯤꯡꯕ ꯇꯧꯕꯤꯗꯨꯅ, ꯃꯥꯒꯤ ꯍꯧꯈ꯭ꯔꯕ ꯊꯧꯗꯣꯛꯁꯤꯡꯕꯨ ꯅꯤꯡꯁꯤꯡꯅꯕ, ꯃꯥꯒ ꯇꯠꯇꯅ ꯂꯣꯏꯅꯕ ꯃꯤꯒ ꯃꯥꯒ ꯇꯠꯇꯅ ꯄꯨꯟꯍꯟꯕ ꯇꯉꯥꯏ ꯐꯗꯦ꯫ ꯑꯗꯣ ꯗꯣꯟ ꯋꯥꯔꯤ, ꯑꯩꯈꯣꯏ ꯏꯁꯣꯔꯕꯨ ꯈꯨꯔꯨꯝꯁꯤ꯫ ꯑꯩꯒꯤ ꯀꯥꯗ ꯉꯥꯛꯇꯪ ꯆꯪꯕꯤꯔꯛꯑꯣ, ꯁꯥꯔ꯫" ꯑꯁꯨꯝꯅ ꯄ꯭ꯔꯦꯝꯁꯨ ꯗꯣꯛꯇꯔꯒꯤ ꯀꯥꯗ ꯆꯪꯈꯤ꯫ ꯑꯇꯩꯁꯤꯡꯗꯨꯗꯤ ꯂꯣꯌꯥꯏ ꯃꯅꯥꯛ ꯆꯪꯂꯛꯏ꯫ ꯆꯤꯡꯂꯦꯟ, ꯁꯅꯥꯔꯩ ꯂꯣꯌꯥꯒꯤ ꯃꯇꯧ ꯎꯕꯗ ꯈꯥꯡꯕ ꯉꯝꯂꯝꯗꯦ꯫ ꯄꯥꯔꯤꯁꯨ ꯂꯣꯌꯥꯏ ꯃꯅꯥꯛ ꯆꯪꯁꯤꯜꯂꯛꯇꯨꯅ ꯄꯦꯟꯗꯕꯒꯤ ꯋꯥ ꯈꯔ ꯍꯥꯏꯔꯝꯃꯤ꯫ "ꯂꯣꯌꯥ, ꯅꯪꯕꯨ ꯑꯩꯒꯤ ꯅꯥꯛꯇ ꯍꯔꯥꯎ ꯍꯔꯥꯎ ꯂꯥꯛꯑꯝꯃꯤꯗꯨꯕꯨ ꯁꯤꯒꯤ ꯐꯤꯕꯝꯁꯤ ꯎꯅꯕ ꯑꯣꯏꯔꯦꯀꯣ?" ꯁꯅꯥꯔꯩꯅ, "ꯏꯃꯥꯒꯤ ꯂꯣꯌꯥ, ꯀꯔꯤꯅꯣ ꯅꯪꯅ ꯇꯧꯔꯤꯁꯤꯕꯣ? ꯏꯃꯥꯗꯤ ꯑꯣꯟꯊꯣꯛꯅ ꯄꯦꯟꯈꯤꯗ꯭ꯔꯦꯗꯀꯣ, ꯏꯃꯥꯒꯤ ꯏꯕꯨꯡꯉꯣ꯫" ꯆꯤꯡꯂꯦꯟ ꯂꯣꯌꯥꯒꯤ ꯃꯈꯣꯡ ꯑꯗꯨ ꯇꯞꯅ ꯅꯥꯜꯂꯒ ꯃꯈꯣꯏ ꯑꯅꯤꯒꯤ ꯃꯃꯥꯡꯗ ꯊꯣꯛꯈꯤꯕ ꯊꯧꯗꯣꯛꯁꯤꯡ ꯑꯗꯨ ꯅꯤꯡꯁꯤꯡꯗꯨꯅ, "ꯂꯣꯌꯥ, ꯁꯦ, ꯍꯧꯒꯠꯂꯣ꯫ ꯅꯪ ꯑꯩꯕꯨ ꯀꯥꯎꯔꯒꯦ ꯈꯜꯂꯕꯣ? ꯑꯩꯅ ꯀꯧꯔꯤꯁꯦ ꯇꯥꯔꯗꯤ ꯅꯪ ꯑꯝꯇ ꯈꯨꯝꯃꯨ꯫" ꯇꯥꯟꯖꯥꯗꯨꯗ ꯄ꯭ꯔꯦꯝ ꯆꯪꯂꯛꯏ, ꯑꯗꯨꯒ ꯍꯣꯏ ꯃꯥꯏ ꯍꯥꯏꯗ ꯃꯆꯥꯒꯤ ꯃꯅꯥꯛꯇ ꯃꯄꯤ ꯏꯔꯥ ꯆꯦꯟꯅ ꯅꯤꯡꯉꯝꯗꯕ ꯄꯦꯟꯗꯕꯅ ꯄꯤꯛ ꯊꯜꯂꯕ ꯄ꯭ꯔꯦꯝꯅ ꯂꯣꯌꯥꯕꯨ ꯅꯨꯡꯁꯤꯅ ꯌꯦꯡꯖꯗꯨꯅ, "ꯑꯣ, ꯑꯩ ꯑꯁꯤ ꯀꯌꯥꯗ ꯐꯠꯈꯤꯗ꯭ꯔꯕ ꯃꯄꯥꯅꯣ꯫ ꯏꯆꯥꯕꯨ ꯑꯩꯅ ꯀꯔꯤꯁꯨ ꯈꯜꯂꯨꯗꯅ ꯂꯩꯊꯣꯛꯄ ꯉꯝꯕ꯫ ꯍꯧꯖꯤꯛꯅ ꯏꯆꯥꯅ ꯑꯁꯤꯕ ꯑꯃꯒꯨꯝ ꯋꯥꯈꯜ ꯃꯥꯡꯂꯕ ꯃꯇꯝꯁꯤꯗ ꯑꯩꯕꯨ ꯀꯔꯝꯅ ꯍꯥꯏꯅ ꯂꯩꯌꯨ ꯍꯥꯏꯕꯅꯣ? ꯅꯃꯥꯅ ꯅꯪꯕꯨ ꯆꯥꯗ ꯊꯛꯇꯅ ꯈꯧꯔꯥꯡꯅ ꯌꯨꯝꯗ ꯅꯪꯕꯨ ꯉꯥꯏꯍꯧꯔꯤ꯫ ꯑꯩꯁꯤ ꯏꯆꯥꯗ ꯏꯔꯥꯜ ꯀꯌꯥ ꯂꯪꯖꯈ꯭ꯔꯕ ꯃꯄꯥꯅꯤ꯫ ꯍꯧꯖꯤꯛꯇꯤ ꯏꯆꯥꯒꯤ ꯑꯄꯥꯝꯕꯗ ꯑꯃꯨꯛ ꯍꯟꯅ ꯌꯦꯠꯂꯔꯣꯏ꯫" ꯁꯅꯥꯔꯩꯅ, "ꯇꯥꯏꯕꯨꯡꯉꯣ, ꯗꯣꯛꯇꯔꯅ ꯀꯔꯤ ꯍꯥꯏꯔꯛꯂꯒꯦ?" "ꯗꯣꯛꯇꯔꯅ ꯉꯁꯤꯃꯛ ꯌꯨꯝꯗ ꯄꯨꯗꯕ ꯌꯥꯔꯅꯤ ꯍꯥꯏꯔꯦ꯫ ꯌꯨꯝꯗ ꯑꯣꯏꯅ ꯄꯣꯊꯥꯖꯕꯅ ꯐꯔꯦꯅ꯫ ꯑꯗꯨꯕꯨ ꯃꯥꯅ ꯍꯥꯟꯅꯒꯤ ꯄꯨꯟꯁꯤ ꯋꯥꯔꯤ ꯄꯨꯝꯕ ꯃꯉꯣꯟꯗ ꯅꯤꯡꯁꯤꯡꯕꯒꯤ ꯁꯛꯇꯤꯗꯤ ꯂꯣꯏꯅ ꯃꯥꯡꯈ꯭ꯔꯦ꯫" ꯑꯁꯨꯝꯅ ꯄ꯭ꯔꯦꯝꯅ ꯁꯤꯂꯥ ꯕꯣꯌꯥꯏꯗ ꯋꯥ ꯃꯦꯟꯗꯨꯅ ꯂꯣꯌꯥꯒꯤ ꯀꯥꯗꯨ ꯐꯖꯅ ꯁꯦꯝ ꯁꯥꯔꯝꯃꯣ ꯍꯥꯏꯔꯝꯃꯤ꯫ ꯃꯦꯝꯃꯗꯗꯤ ꯑꯃꯠꯇ ꯈꯪꯍꯟꯗꯦ꯫ ꯁꯅꯥꯔꯩ ꯆꯤꯡꯂꯦꯟ ꯄꯥꯔꯤꯁꯨ ꯂꯥꯛꯀꯦ ꯍꯥꯏꯕꯗ ꯄ꯭ꯔꯦꯝꯅ ꯂꯥꯛꯀꯅꯨ ꯍꯥꯏꯅ ꯍꯥꯏꯔꯛꯂꯝꯃꯤ꯫ ꯃꯔꯝꯗꯤ ꯃꯣꯏ ꯃꯌꯥꯝ ꯂꯥꯛꯂꯕꯗꯤ ꯃꯦꯝꯃꯅ ꯃꯤ ꯌꯥꯝꯅ ꯂꯥꯛꯏ, ꯀꯩꯗꯧꯕ ꯌꯥꯎꯔꯦ ꯍꯥꯏꯅ ꯁꯣꯏꯗꯅ ꯍꯪꯂꯛꯀꯅꯤ꯫ ꯑꯗꯨꯅ ꯃꯃꯥꯅ ꯃꯁꯥ ꯈꯔ ꯐꯔꯛꯂꯕ ꯃꯇꯝꯗ ꯑꯣꯏꯅ ꯄꯨꯂꯞ ꯂꯥꯛꯄꯤꯔꯣ꯫ ꯃꯈꯣꯏꯁꯨ ꯍꯣꯏ ꯍꯣꯏ ꯍꯥꯏꯗꯨꯅ ꯃꯌꯨꯝꯗ ꯍꯟꯅꯈꯤ꯫ ꯄ꯭ꯔꯦꯝꯁꯨ ꯃꯥꯒꯤ ꯁ꯭ꯀꯣꯠ ꯃꯌꯥꯝꯅ ꯂꯣꯌꯥꯕꯨ ꯃꯌꯨꯝ ꯇꯝꯅ ꯄꯨꯔꯛꯂꯝꯃꯤ꯫ ꯁꯤꯂꯥ ꯕꯣꯌꯥꯏ ꯒꯥꯔꯤ ꯃꯈꯣꯜ ꯇꯥꯕꯗ ꯍꯥꯊꯨ ꯍꯥꯊꯨ ꯆꯦꯟꯊꯣꯛꯂꯒ ꯃꯩ ꯑꯣꯛꯏ꯫ ꯃꯤ ꯑꯅꯤꯅ ꯄꯣꯠ ꯆꯩ ꯃꯌꯥꯝꯗꯨ ꯏꯃꯨꯡꯗ ꯄꯨꯁꯤꯜꯂꯤ꯫ ꯑꯗꯨꯒ ꯄ꯭ꯔꯦꯝꯒ ꯕꯣꯌꯥꯏꯒꯅ ꯂꯣꯌꯥꯕꯨ ꯁꯧꯗꯨꯅ ꯃꯥꯒꯤ ꯀꯥꯗ ꯄꯨꯁꯤꯜꯂꯤ꯫ ꯁꯤꯂꯥ, ꯃꯦꯝꯃꯗ ꯁꯤ ꯋꯥꯔꯤꯁꯦ ꯈꯪꯍꯟꯒꯅꯨꯀꯣ꯫ ꯍꯣꯏ ꯇꯥꯏꯕꯨꯡꯉꯣ, ꯆꯠꯂꯣ ꯆꯠꯂꯣ, ꯅꯪ ꯃꯃꯥꯏ ꯃꯅꯥꯛ ꯆꯠꯂꯣ꯫ ꯁꯤꯂꯥꯁꯨ ꯃꯦꯝꯃꯒꯤ ꯃꯅꯥꯛꯇ ꯊꯨꯅ ꯌꯥꯡꯅ ꯆꯪꯁꯤꯟꯈꯤ꯫ ꯃꯦꯝꯃ ꯁꯤꯂꯥ ꯆꯪꯂꯛꯄꯗ ꯍꯪꯂꯛꯏ, "ꯀꯅꯥ ꯀꯅꯥ ꯂꯥꯛꯀꯦ? ꯃꯤꯒꯤ ꯃꯈꯣꯜ ꯌꯥꯝꯅ ꯇꯥꯔꯤꯕꯁꯤꯕꯣ?" "ꯀꯅꯥꯁꯨ ꯂꯥꯛꯇꯦꯗ, ꯇꯥꯏꯕꯨꯡꯉꯣꯍꯣꯏ ꯂꯥꯛꯄꯒꯤꯅꯦ꯫" "ꯀꯔꯤꯒꯤꯅꯣ ꯉꯁꯤꯗꯤ ꯑꯁꯨꯛ ꯉꯟꯅ? ꯀꯩꯗꯧꯔꯕꯖꯥꯠꯅꯣ?" ꯇꯥꯟꯖꯥꯗꯨꯗ ꯕꯣꯌꯥꯏꯅ, "ꯇꯥꯔꯤꯕꯣ ꯅꯪ? ꯏꯁꯤꯡ ꯈꯔ ꯁꯥꯍꯜꯂꯛꯎꯍꯦ꯫" ꯃꯦꯝꯃ ꯃꯃꯤꯠ ꯑꯗꯨ ꯄꯥꯡꯕꯣꯏ ꯄꯥꯡꯗꯕꯣꯏ ꯕꯣꯌꯥꯗ, "ꯕꯣꯌꯥꯏ, ꯀꯅꯥꯒꯤꯅꯣ?" ꯕꯣꯌꯥꯏ ꯁꯤꯂꯥꯗ ꯉꯛꯅ ꯌꯦꯡꯗꯨꯅ ꯃꯦꯝꯃꯩ ꯃꯅꯥꯛ ꯆꯪꯂꯛꯇꯨꯅ ꯍꯥꯏꯔꯛꯏ, "ꯏꯇꯩꯃ, ꯑꯩꯈꯣꯏ ꯁꯥꯔꯒꯤꯅꯦ꯫ ꯁꯥꯔꯗꯣ ꯉꯁꯤꯗꯤ ꯃꯁꯥ ꯈꯔ ꯅꯨꯡꯉꯥꯏꯇꯦ ꯍꯥꯏꯕ, ꯑꯗꯨꯗ ꯃꯥꯒꯤ ꯍꯤꯗꯥꯛꯇꯣ ꯆꯥꯒꯦ ꯍꯥꯏꯕ, ꯏꯁꯤꯡ ꯈꯔ ꯁꯥꯍꯜꯂꯧ ꯍꯥꯏꯔꯛꯄ ꯑꯗꯨꯏꯅꯤ꯫" ꯕꯣꯌꯥꯏꯅ ꯃꯦꯝꯃꯒꯤ ꯋꯥꯈꯜ ꯅꯨꯡꯉꯥꯏꯅꯕ ꯍꯥꯏꯅ, "ꯏꯇꯩꯃ, ꯌꯥꯝ ꯅꯨꯡꯉꯥꯏꯕ ꯄꯥꯎ ꯑꯃ ꯂꯩꯔꯦ꯫" "ꯀꯔꯤ ꯄꯥꯎꯅꯣ ꯕꯣꯌꯥꯏ?" ꯑꯩꯒꯤ ꯄꯨꯟꯁꯤꯁꯤꯗ ꯀꯔꯤ ꯅꯨꯡꯉꯥꯏꯕ ꯄꯥꯎ ꯑꯃꯨꯛ ꯇꯥꯈꯤꯒꯗꯒꯦꯅꯦ? ꯃꯆꯥꯒꯤ ꯅꯨꯡꯁꯤꯕꯅ ꯊꯨꯝꯃꯠꯂꯕ ꯊꯃꯣꯏꯁꯤꯅ ꯏꯆꯥꯇꯕꯨ ꯍꯜꯂꯛꯄ ꯉꯥꯏꯕꯁꯤꯗꯒꯤ ꯀꯔꯤ ꯑꯍꯦꯟꯕ ꯄꯥꯎꯅꯣ? ꯑꯗꯨꯗꯩ ꯍꯦꯟꯅ ꯅꯨꯡꯉꯥꯏꯕ ꯄꯥꯎꯅꯤ꯫ ꯑꯩꯈꯣꯏ ꯂꯣꯌꯥꯉꯝꯕꯗꯣ ꯍꯌꯦꯡ ꯍꯪꯆꯤꯠꯀꯤ ꯃꯅꯨꯡꯗ ꯌꯨꯝꯁꯤꯗ ꯁꯣꯏꯗꯅ ꯂꯥꯛꯑꯅꯤꯅ ꯆꯤꯡꯂꯦꯟꯅ ꯍꯥꯏꯔꯛꯄꯅꯤ꯫ ꯃꯆꯥꯅ ꯌꯨꯝ ꯍꯜꯂꯛꯑꯅꯤ ꯄꯥꯎ ꯇꯥꯕꯗ ꯐꯃꯨꯡꯗꯒꯤ ꯅꯤꯡꯊꯤꯅ ꯂꯦꯡ ꯈꯣꯠꯄ ꯉꯝꯗꯅ ꯂꯩꯔꯝꯕ ꯃꯦꯝꯃ ꯍꯧꯒꯠꯇꯨꯅ, "ꯀꯔꯤ ꯍꯥꯏꯕ? ꯏꯆꯥ ꯂꯣꯌꯥꯕꯨ ꯌꯨꯝꯁꯤꯗ ꯂꯥꯛꯀꯅꯤ ꯍꯥꯏꯕ? ꯕꯣꯌꯥꯏ, ꯑꯩꯒꯤ ꯑꯋꯥꯕꯁꯦ ꯏꯁꯣꯔ ꯃꯥꯅꯗꯤ ꯎꯕꯤꯗꯨꯅ ꯏꯆꯥꯅ ꯑꯩꯒꯤ ꯅꯥꯛꯇ ꯂꯥꯛꯀꯗꯧꯔꯤꯕꯅꯤ꯫" "ꯃꯥꯅꯦ ꯏꯇꯩꯃ, ꯑꯗꯨꯅ ꯏꯇꯩꯃ ꯅꯥꯕ ꯌꯥꯗꯦꯀꯣ꯫ ꯅꯁꯥꯒꯗꯣ ꯇꯤꯛ ꯇꯤꯛ ꯂꯥꯎꯅ ꯐꯍꯟꯗꯕ ꯌꯥꯗꯕꯅꯤ꯫ ꯑꯃꯨꯛ ꯑꯩꯈꯣꯏ ꯅꯤꯡꯉꯥꯏ ꯆꯥꯎꯂꯛꯑꯒ ꯏꯃꯥꯏ ꯐꯤꯕꯝꯁꯤ ꯌꯦꯡꯕ ꯉꯝꯗꯦꯅ ꯆꯠꯈ꯭ꯔꯗꯤ꯫" "ꯕꯣꯌꯥꯏ, ꯃꯗꯨ ꯍꯥꯏꯅꯨ꯫ ꯑꯩ ꯀꯩꯁꯨ ꯇꯧꯗ꯭ꯔꯦꯗ꯫ ꯑꯩꯁꯦ ꯏꯆꯥꯒꯤ ꯅꯨꯡꯁꯤꯕ ꯁꯛꯇꯝ ꯎꯕ ꯐꯪꯗꯅ ꯄꯨꯟꯁꯤꯁꯦ ꯑꯗꯨꯃꯛ ꯃꯥꯡꯂꯒꯗ꯭ꯔꯅ ꯈꯜꯂꯝꯕꯅꯤ꯫ ꯑꯗꯨꯕꯨ ꯑꯩ ꯍꯧꯖꯤꯛ ꯏꯆꯥꯒꯤꯗꯃꯛ ꯍꯤꯡꯗꯕ ꯌꯥꯗꯦ꯫" "ꯃꯥꯅꯤ꯫ ꯑꯗꯨꯅ ꯗꯣꯛꯇꯔꯅ ꯄꯤꯔꯝꯕ ꯍꯤꯗꯥꯛꯇꯣ ꯆꯥꯡ ꯅꯥꯏꯅ ꯆꯥꯔꯒ ꯆꯥꯛꯇꯣ ꯌꯥꯝ ꯌꯥꯝ ꯆꯥꯁꯤꯟ ꯇꯥꯕ꯫" ꯇꯥꯟꯖꯥꯗꯨꯗ ꯁꯤꯂꯥ ꯏꯁꯤꯡ ꯑꯁꯥꯕꯗꯨ ꯕꯣꯌꯥꯏꯗ ꯑꯃꯨꯛ ꯄꯤꯔꯨꯆꯣ ꯍꯥꯏꯅ, "ꯅꯪ ꯀꯣꯛ ꯄꯤꯔꯨꯔ ꯀꯩꯗꯧꯒꯦ? ꯐꯔꯦ, ꯑꯩꯈꯣꯏꯅꯤ ꯆꯠꯂ ꯄꯨꯟꯅ ꯄꯤꯔꯨꯔꯁꯤ꯫ ꯅꯪꯁꯤꯗꯤ ꯏꯁꯤꯡ ꯑꯃ ꯄꯤꯕꯒꯤꯕꯨꯅꯦ ꯑꯩ ꯑꯃꯨꯛ ꯆꯦꯟꯅꯕꯗ ꯌꯥꯗꯦ꯫" ꯑꯅꯤꯃꯛ ꯊꯣꯛꯈ꯭ꯔꯦ꯫ ꯃꯦꯝꯃ ꯃꯥꯏꯊꯣꯡ ꯃꯀꯥ ꯂꯥꯝꯅ ꯃꯆꯥ ꯂꯥꯛꯀꯅꯤ ꯍꯥꯏꯕꯗꯨꯗ ꯍꯔꯥꯎꯖꯅꯤ꯫ ꯃꯆꯥꯏ ꯃꯅꯥꯛꯇ ꯆꯠꯅꯤꯡꯕ ꯍꯥꯏꯕꯗꯨ ꯑꯣꯏꯔꯝꯃꯤ꯫ ꯁꯣꯝꯗꯅ ꯏꯁꯤꯡ ꯑꯁꯥꯕꯗꯨꯗ ORS ꯍꯥꯞꯂꯒ ꯂꯣꯌꯥꯗ ꯄꯤꯊꯛꯂꯝꯃꯤ꯫ ꯂꯣꯌꯥ ꯃꯈꯣꯏꯗ ꯇꯤꯡꯉꯛ ꯇꯤꯡꯉꯛ ꯌꯦꯡꯗꯨꯅ ꯑꯃꯨꯛꯇ ꯎꯗ꯭ꯔꯤꯕ ꯃꯤ ꯑꯃꯒꯨꯝ, "ꯅꯣꯏꯗꯤ ꯀꯅꯥꯅꯣ? ꯑꯩꯈꯣꯏ ꯌꯨꯝꯁꯤꯗ ꯀꯩꯗꯧꯕ ꯂꯥꯛꯏꯅꯣ?" ꯂꯣꯌꯥ ꯑꯇꯩ ꯀꯥꯎꯔꯕꯁꯨ ꯃꯥꯅ ꯂꯩꯔꯤꯕꯁꯦ ꯃꯥꯒꯤ ꯌꯨꯝꯅꯤ ꯍꯥꯏꯕꯗꯤ ꯅꯤꯡꯁꯤꯡꯂꯤ꯫ ꯄ꯭ꯔꯦꯝꯅ, "ꯏꯆꯥ ꯋꯥꯔꯝꯃꯅꯤ, ꯄꯣꯊꯥꯔꯣ꯫ ꯕꯣꯌꯥꯏ, ꯅꯪ ꯂꯣꯌꯥꯏ ꯃꯅꯥꯛꯇ ꯂꯩꯌꯨꯀꯣ꯫ ꯁꯤꯂꯥ, ꯄꯥꯎꯁꯦ ꯃꯦꯝꯃ ꯈꯪꯍꯟꯗ꯭ꯔꯤꯕ ꯅꯠꯇ꯭ꯔꯥ?" "ꯈꯪꯍꯟꯖꯗ꯭ꯔꯤꯌꯦ꯫" "ꯐꯔꯦ, ꯐꯔꯦ꯫ ꯑꯩ ꯑꯊꯨꯕ ꯑꯃꯒꯤꯅꯦ ꯆꯠꯇꯕ ꯌꯥꯗ꯭ꯔꯦ꯫ ꯅꯣꯏ ꯑꯅꯤꯅ ꯐꯅꯕ ꯁꯤꯜꯂꯝꯃꯣ꯫" "ꯍꯣꯏ ꯇꯥꯏꯕꯨꯡꯉꯣ꯫" ꯕꯣꯌꯥꯏꯅ ꯂꯣꯌꯥꯗ, "ꯅꯪꯗꯤ ꯀꯩ ꯌꯦꯟꯁꯥꯡ ꯆꯥꯅꯤꯡꯉꯦ?" ꯂꯣꯌꯥ ꯃꯃꯤꯠ ꯑꯗꯨ ꯃꯊꯛꯇ ꯌꯦꯡꯈꯠꯂꯒ ꯋꯥꯈꯜ ꯑꯃ ꯈꯟꯕꯒꯤ ꯃꯑꯣꯡꯗ ꯂꯩ꯫ "ꯑꯩꯗꯤ ꯆꯒꯦꯝ ꯄꯣꯝꯕ ꯌꯥꯝ ꯆꯥꯅꯤꯡꯉꯤ꯫" "ꯍꯥ? ꯅꯨꯡꯗꯥꯡꯁꯤꯗ ꯀꯃꯥꯏꯅ ꯆꯒꯦꯝ ꯄꯣꯝꯗꯣꯏꯕ? ꯁꯤꯂꯥ, ꯅꯪꯕꯨ ꯉꯝꯒꯗ꯭ꯔꯣ?" "ꯃꯥꯅꯕꯨ ꯆꯥꯅꯤꯡꯉꯤ ꯍꯥꯏꯔꯗꯤ ꯇꯧꯕ ꯇꯥꯔꯦꯗꯅ꯫ ꯑꯗꯣ ꯏꯅꯝꯃꯒꯤ ꯌꯦꯟꯁꯥꯡ ꯍꯥꯟꯅ ꯊꯣꯡꯉꯒꯦ, ꯑꯗꯨꯒ ꯊꯣꯡꯉꯒꯦ꯫ ꯉꯔꯥꯡꯒꯤ ꯍꯋꯥꯏꯖꯥꯔ ꯌꯣꯟꯕ ꯂꯥꯛꯄꯗꯒꯤ ꯃꯌꯣꯝ 10ꯃꯨꯛ ꯂꯧꯍꯧꯕꯅꯤ꯫" "ꯐꯔꯦ, ꯐꯔꯦ, ꯅꯪꯅ ꯐꯅꯕ ꯇꯧꯔꯣ, ꯆꯠꯂꯣ꯫ ꯑꯩ ꯃꯥꯏ ꯃꯅꯥꯛꯇ ꯉꯥꯏꯍꯥꯛꯇꯪ ꯂꯩꯒꯦ꯫" ꯑꯁꯨꯝꯅ ꯁꯤꯂꯥꯁꯨ ꯊꯣꯛꯈ꯭ꯔꯦ꯫ ꯁꯣꯝꯗꯅ ꯑꯄꯨꯏ ꯂꯣꯟꯅ ꯁꯨꯃꯥꯡꯗ ꯂꯦꯞꯇꯨꯅ ꯋꯥꯔꯤ ꯁꯥꯟꯅꯔꯤ ꯆꯨꯡꯂꯨꯏꯒ꯫ ꯂꯨꯁꯤ ꯃꯥꯒꯤ ꯀꯥꯗ ꯐꯝꯗꯨꯅ ꯂꯩꯔꯝꯕꯅꯤ꯫ ꯃꯃꯥꯇꯣꯟꯒ ꯑꯄꯨꯏꯒ ꯋꯥꯔꯤꯗꯨ ꯀꯩꯅꯣ ꯍꯥꯏꯗꯨꯅ ꯃꯅꯥꯗꯨ ꯐꯛꯂꯥꯡꯗ ꯅꯞꯁꯤꯜꯂꯒ ꯇꯥꯏ꯫ ꯆꯨꯡꯂꯨꯏꯅ, "ꯅꯪꯁꯦ ꯅꯨꯄꯥ ꯌꯥꯝꯅ ꯊꯣꯛꯈꯤꯗ꯭ꯔꯦꯗ꯫ ꯍꯣꯔꯦꯟ ꯅꯨꯃꯤꯗꯥꯡ ꯈꯔ ꯊꯦꯡꯂꯛꯄꯗ ꯏꯃꯨꯡꯗ ꯀꯣꯛ ꯆꯪꯉꯒ ꯆꯤꯡꯉꯒ ꯄꯨꯈꯣ ꯀꯩꯗꯧꯒꯦ?" "ꯑꯗꯨꯕꯨ ꯑꯣꯏꯊꯣꯛꯀꯗ꯭ꯔꯅꯦ ꯏꯇꯩꯃ? ꯇꯥꯃꯣ ꯏꯕꯣꯇꯣꯟꯕꯤꯁꯨ ꯌꯨꯝꯗ ꯂꯩꯔꯤ꯫ ꯉꯁꯤꯗꯤ ꯌꯨꯝꯗ ꯍꯜꯂꯛꯑꯣꯏꯅ ꯍꯥꯏꯔꯛꯂꯕꯅꯤ꯫ ꯑꯗꯨꯅꯅꯦ ꯉꯁꯤꯒꯤ ꯆꯥꯟꯁꯇꯤ ꯇꯔꯥꯏ ꯇꯔꯥꯏ ꯅꯥꯟꯊꯣꯛꯍꯟꯕ ꯌꯥꯗꯦꯀꯣ꯫ ꯅꯠꯇ꯭ꯔꯕꯗꯤ ꯂꯨꯁꯤꯗꯤ ꯂꯣꯌꯥꯒꯤ ꯑꯗꯨꯝ ꯑꯣꯏꯈꯤ ꯇꯥꯕ꯫" "ꯍꯣꯏꯗ, ꯏꯇꯩꯃꯅꯁꯨ ꯌꯥꯔꯤꯁꯤꯕꯨ꯫ ꯑꯗꯣ ꯉꯁꯤꯗꯤ ꯁꯦꯜꯁꯦ 50,000ꯁꯦ ꯊꯅꯝꯃꯒꯦ꯫" "ꯍꯣꯏ, ꯍꯣꯏ꯫" ꯑꯄꯨꯏꯅ ꯄꯩꯁꯥ ꯄꯤꯔꯝꯃꯤ꯫ "ꯆꯠꯂꯨꯈꯤꯒꯦ꯫" "ꯆꯠꯂꯣ, ꯆꯠꯂꯣ꯫" ꯆꯨꯡꯂꯨꯏꯁꯨ ꯏꯃꯨꯡ ꯆꯪꯉꯛꯏ꯫ ꯂꯨꯁꯤꯗꯤ ꯃꯣꯏꯅ ꯁꯥꯟꯅꯔꯤꯕ ꯋꯥꯔꯤꯗꯨ ꯇꯥꯏ꯫ ꯑꯗꯨꯅ ꯂꯣꯟꯅ ꯃꯐꯤ ꯃꯔꯣꯜ ꯈꯔ ꯕꯦꯒꯇ ꯌꯣꯝꯁꯤꯜꯂꯤ, ꯆꯨꯡꯂꯨꯏ ꯈꯪꯍꯟꯗꯅ꯫ ꯆꯨꯡꯂꯨꯏꯁꯨ ꯉꯁꯤꯗꯤ ꯍꯔꯥꯎ ꯍꯔꯥꯎ ꯂꯨꯁꯤꯕꯨ ꯀꯧꯗꯨꯅ ꯆꯥꯛ ꯆꯥꯃꯤꯟꯅꯗꯨꯅ ꯆꯥꯛ ꯇꯣꯛꯂꯒ ꯃꯥꯒꯤ ꯃꯥꯒꯤ ꯀꯥꯗ ꯄꯣꯊꯥꯔꯝꯃꯤ꯫ ꯂꯣꯟꯅ ꯑꯄꯨꯏꯒ ꯋꯥꯔꯤ ꯁꯥꯟꯅꯔꯤꯉꯩ ꯇꯥꯟꯖꯥꯗꯨꯗ ꯂꯨꯁꯤ ꯃꯀꯣꯛꯇ ꯐꯤ ꯑꯃ ꯀꯨꯞꯁꯤꯜꯂꯒ ꯕꯦꯒ ꯑꯃ ꯄꯥꯏꯗꯨꯅ ꯂꯣꯟꯅ ꯊꯣꯛꯈꯤꯔꯝꯃꯤ꯫ ꯆꯨꯡꯂꯨꯏꯗꯨ ꯂꯨꯁꯤ ꯌꯨꯝꯗ ꯂꯩꯔꯤ ꯈꯟꯅ ꯑꯄꯨꯏꯗ ꯂꯥꯛꯑꯣ ꯍꯥꯏꯅ ꯍꯥꯏꯔꯝꯃꯤ꯫ ꯑꯄꯨꯏꯁꯨ ꯃꯃꯥꯟꯅꯕ ꯑꯍꯨꯝ ꯃꯔꯤ ꯆꯪꯂꯛꯇꯨꯅ ꯂꯨꯁꯤꯒꯤ ꯀꯥꯗ ꯂꯣꯟꯅ ꯆꯪꯉꯛꯂꯝꯃꯤ꯫ ꯑꯗꯨꯕꯨ ꯂꯨꯁꯤ ꯂꯩꯔꯝꯗꯕꯗꯨꯗ ꯑꯄꯨꯏ ꯌꯥꯝ ꯁꯥꯎꯅ, "ꯏꯇꯩꯃ, ꯏꯇꯩꯃ! ꯂꯨꯁꯤ ꯀꯗꯥꯏ?" ꯆꯨꯡꯂꯨꯏꯁꯨ ꯑꯄꯨꯏꯅ ꯀꯟꯅ ꯂꯥꯎꯔꯛꯄꯗꯨꯗ ꯆꯦꯟꯁꯤꯜꯂꯛꯏ꯫ "ꯀꯩꯗꯧꯔꯒꯦ ꯅꯣꯏꯕꯨ? ꯅꯨꯃꯤꯗꯥꯡꯁꯤꯗ ꯑꯁꯨꯛ ꯀꯟꯅ ꯂꯥꯎꯔꯤꯗꯤ?" "ꯏꯇꯩꯃ, ꯂꯨꯁꯤ ꯂꯩꯔꯝꯗ꯭ꯔꯦ꯫" "ꯍꯩꯃ, ꯑꯦ, ꯀꯗꯥꯏ ꯆꯠꯈ꯭ꯔꯕ ꯃꯥꯗꯤ?" ꯍꯥꯏꯗꯨꯅ ꯃꯥꯒꯤ ꯎꯄꯨ ꯍꯥꯡꯕꯗꯨ ꯆꯨꯡꯂꯨꯏꯅ ꯎꯔꯛꯏ꯫ "ꯍꯩꯃ, ꯂꯣꯏꯔꯦꯗꯅ! ꯅꯣꯏ ꯊꯨꯅ ꯆꯠꯂꯣ꯫ ꯃꯥ ꯀꯩꯁꯨ ꯌꯥꯝꯅ ꯆꯠꯂꯝꯈꯤꯔꯣꯏ꯫ ꯃꯥꯕꯨ ꯉꯁꯤ ꯅꯨꯃꯤꯠꯇ ꯐꯪꯅꯕ ꯊꯤꯔꯛꯇꯕ ꯌꯥꯗꯕꯅꯤ꯫" "ꯍꯣꯏ ꯏꯇꯩꯃ, ꯂꯥꯛꯑꯣ ꯆꯠꯁꯤ꯫" ꯍꯥꯏꯔꯒ ꯑꯄꯨꯏꯍꯣꯏ ꯊꯣꯛꯈꯤ꯫ ꯆꯨꯡꯂꯨꯏꯗꯤ ꯈꯣꯏꯗꯧ ꯊꯤꯠꯄ ꯍꯥꯏꯕꯗꯨ ꯑꯣꯏꯔꯝꯃꯤ꯫ ꯑꯗꯨꯒ ꯌꯥꯝꯅ ꯄꯦꯟꯗꯅ ꯃꯆꯤꯟꯗ ꯁꯣꯜꯂꯤ꯫ "ꯀꯌꯥꯗ ꯉꯛꯈ꯭ꯔꯕ ꯑꯉꯥꯡꯅꯣꯅꯦ! ꯐꯩ ꯐꯩ, ꯑꯩꯅ ꯍꯥꯏꯕꯒꯤ ꯃꯥꯌꯣꯛꯇ ꯃꯥꯅ ꯇꯧꯔꯛꯄꯅꯤꯅ ꯃꯥꯒ ꯑꯩꯒ ꯀꯅꯥꯅ ꯉꯝꯒꯦꯗꯣ ꯌꯦꯡꯕ ꯇꯥꯔꯦꯗꯅ꯫"